ꯃꯌꯥꯝ ꯈꯨꯔꯨꯝꯖꯔꯤ, ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯃꯅꯤꯄꯨꯔꯒꯤ ꯍꯧꯖꯤꯛ ꯂꯩꯔꯤꯕ ꯀꯟꯗꯤꯁꯟ ꯌꯥꯝꯅ ꯋꯣꯔꯁ ꯑꯣꯏꯕ ꯀꯟꯗꯤꯁꯟ ꯑꯃꯗ ꯂꯥꯛꯁꯤꯜꯂꯛꯂꯦ꯫ ꯑꯍꯧꯕꯗ ꯅꯣꯡꯃꯩ ꯈꯨꯠꯁꯨ ꯈꯨꯠꯂꯥꯏ ꯃꯆꯥ ꯃꯆꯥ ꯇꯧꯔꯝꯕꯗꯒꯤ ꯈꯪꯍꯧꯗꯅ ꯍꯟꯗꯛꯀꯤ ꯑꯣꯒꯁ ꯂꯣꯏꯁꯤꯜꯂꯛꯄ, ꯁꯦꯞꯇꯦꯝꯕꯔ ꯍꯧꯔꯛꯄꯗꯒꯤꯗꯤ ꯑꯅꯧꯕ ꯈꯨꯠꯁꯨ ꯈꯨꯠꯂꯥꯏꯁꯤꯡ, ꯃꯔꯨꯑꯣꯏꯅ ꯗ꯭ꯔꯣꯟ ꯁꯤꯖꯤꯟꯅꯗꯨꯅ ꯃꯤꯆꯝ ꯃꯤꯌꯥꯝꯗ ꯑꯦꯇꯦꯛ ꯇꯧꯕ, ꯁꯦꯀ꯭ꯌꯨꯔꯤꯇꯤ ꯐꯣꯔꯁꯁꯤꯡꯗ ꯑꯦꯇꯦꯛ ꯇꯧꯕ, ꯂꯣꯏꯅꯅ ꯉꯁꯤꯃꯛꯁꯤ ꯌꯥꯝ ꯑꯅꯧꯕ ꯇꯦꯛꯅꯣꯂꯣꯖꯤ ꯑꯃꯗ ꯍꯥꯏꯇꯥꯔꯦ, ꯗ꯭ꯔꯣꯟ ꯑꯦꯇꯦꯛꯇꯒꯤ ꯍꯧꯔꯀꯥꯟꯗ ꯃꯤ ꯑꯇꯣꯞꯄ ꯃꯤꯁꯥꯏꯜ ꯑꯦꯇꯦꯛ ꯍꯥꯏꯇꯥꯔꯦ, ꯔꯣꯀꯦꯠ ꯑꯣꯏꯅ ꯀꯥꯞꯁꯤꯜꯂꯛꯇꯅ ꯃꯤꯁꯤ ꯃꯤꯅꯥ ꯌꯥꯎꯕ, ꯃꯔꯨꯑꯣꯏꯅ ꯃꯣꯏꯔꯥꯡꯒꯤ ꯑꯦꯔꯤꯌꯥꯗ ꯐꯣꯔꯃꯔ ꯆꯤꯐ ꯃꯤꯅꯤꯁꯇꯔ ꯑꯃꯒꯤ ꯃꯌꯨꯝꯗ ꯊꯧꯗꯣꯛ ꯋꯥꯊꯣꯛ ꯊꯣꯛꯄꯒꯤ ꯂꯩꯖꯕ ꯏꯃꯨꯡꯗꯨꯗ ꯔꯣꯀꯦꯠ ꯇꯥꯁꯜꯂꯛꯄꯗꯒꯤ ꯑꯔꯥꯡꯕꯝ ꯐꯝꯕ ꯃꯤꯑꯣꯏ ꯑꯃ ꯂꯩꯈꯤꯗ꯭ꯔꯕ ꯃꯇꯨꯡꯁꯤꯗ ꯑꯇꯣꯞꯄ ꯑꯍꯨꯝ ꯃꯔꯤ ꯑꯃꯁꯨ ꯁꯣꯛꯑꯦ꯫ ꯑꯗꯨꯅ ꯍꯥꯏꯔꯤꯕ ꯀꯟꯗꯤꯁꯟꯁꯤꯡ ꯑꯁꯤꯗ ꯃꯅꯤꯄꯨꯔꯒꯤ ꯄ꯭ꯔꯖꯥꯁꯤꯡ ꯀꯔꯝꯅ ꯁꯦꯐ ꯑꯣꯏꯔꯤꯕꯒꯦ, ꯑꯗꯨꯒ ꯃꯅꯤꯄꯨꯔꯗ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ, ꯃꯔꯨꯑꯣꯏꯅ ꯑꯁꯥꯝ ꯔꯥꯏꯐꯜꯁꯤꯡꯁꯤꯅ ꯃꯅꯤꯄꯨꯔ ꯄ꯭ꯔꯖꯥꯁꯤꯡꯒꯤ ꯉꯥꯛꯀꯅꯤ ꯍꯥꯏꯕꯒꯤꯗꯃꯛꯇ ꯂꯩꯔꯤꯕꯁꯤꯡ ꯑꯁꯤ ꯃꯅꯤꯄꯨꯔ ꯄ꯭ꯔꯖꯥ ꯉꯥꯛꯏꯕ꯭ꯔꯥ ꯅꯠꯇ꯭ꯔꯒ ꯀꯔꯝꯕ ꯃꯥꯏꯀꯩꯗ ꯂꯩꯔꯤꯕꯒꯦ ꯍꯥꯏꯕꯒꯤ ꯃꯇꯥꯡꯁꯤꯅꯤ ꯈꯟꯅꯒꯗꯧꯁꯦ꯫ ꯂꯣꯏꯅꯅ ꯀꯣꯀꯣꯃꯤꯅ, ꯀꯣꯑꯣꯔꯗꯤꯅꯦꯇꯤꯡ ꯀꯃꯤꯇꯤ ꯑꯣꯐ ꯃꯅꯤꯄꯨꯔꯤ ꯏꯟꯇꯤꯒ꯭ꯔꯤꯇꯤꯅ ꯉꯔꯥꯡ ꯂꯥꯎꯊꯣꯛꯈꯤꯕꯒꯤ ꯃꯇꯨꯡ ꯏꯟꯅ ꯃꯅꯤꯄꯨꯔꯗ ꯉꯁꯤ ꯑꯌꯨꯛ ꯄꯨꯡ 11ꯗꯒꯤꯅ 12 ꯐꯥꯎꯕꯗ ꯍ꯭ꯌꯨꯃꯦꯟ ꯆꯦꯟ ꯁꯦꯝꯗꯨꯅ ꯇꯣꯉꯥꯟ ꯇꯣꯉꯥꯟꯕ ꯈꯣꯜꯂꯥꯎꯁꯤꯡ ꯂꯥꯎꯕ, ꯑꯗꯨꯒ ꯃꯈꯣꯏꯒꯤ ꯑꯣꯏꯕ ꯗꯤꯃꯥꯟꯗꯁꯨ ꯁꯦꯟꯇ꯭ꯔꯦꯜ ꯁꯦꯀ꯭ꯌꯨꯔꯤꯇꯤ ꯐꯣꯔꯁꯅ ꯋꯤꯗꯤꯟ 5 ꯗꯦꯖꯁꯤꯗ ꯃꯈꯣꯏꯅ ꯑꯦꯛꯁꯟ ꯂꯧꯕ ꯉꯝꯗ꯭ꯔꯕꯗꯤ ꯗ꯭ꯔꯣꯟ ꯕꯣꯝꯕꯤꯡ ꯅꯠꯇ꯭ꯔꯒ ꯑꯗꯨꯒꯨꯝꯕ ꯇꯦꯔꯣꯔꯤꯁ ꯑꯦꯇꯦꯛꯁꯤꯡꯗꯨꯗ ꯆꯦꯟꯅꯕꯁꯤꯡ ꯐꯥꯕ, ꯑꯗꯨꯒ ꯃꯗꯨꯒꯤ ꯃꯊꯛꯇ ꯑꯦꯛꯁꯟ ꯂꯧꯕ ꯉꯝꯗ꯭ꯔꯒꯗꯤ ꯋꯤꯗꯤꯟ 5 ꯗꯦꯖꯇ ꯃꯅꯤꯄꯨꯔ ꯊꯥꯗꯣꯛꯑ ꯆꯠꯄꯤꯈꯣ ꯍꯥꯏꯕꯒꯤ ꯋꯥꯐꯝ ꯂꯥꯛꯄꯁꯤꯅ ꯃꯔꯝ ꯑꯣꯏꯔꯀꯥꯟꯗ ꯑꯩꯈꯣꯏꯒꯤ ꯊꯕꯛ ꯇꯧꯗ꯭ꯔꯒꯗꯤ ꯃꯁꯥꯅ ꯃꯅꯤꯄꯨꯔꯗ ꯀꯔꯤ ꯇꯧꯕꯒꯤ ꯂꯩꯒꯗꯣꯏꯅꯣ ꯍꯥꯏꯕꯁꯦ ꯑꯆꯧꯕ ꯋꯥꯍꯪ ꯑꯃꯗꯤ ꯍꯪꯉꯛꯑꯦ ꯍꯥꯏꯇꯥꯔꯦ꯫ ꯑꯗꯨꯅ ꯑꯦꯛ ꯑꯣꯔ ꯀ꯭ꯋꯤꯠ ꯃꯅꯤꯄꯨꯔ ꯍꯥꯏꯕ ꯇꯣꯄꯤꯛꯇ ꯈꯟꯅꯅꯕ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒꯤ ꯍꯦꯛ ꯊꯪꯅꯅ ꯑꯩꯒꯤ ꯍꯦꯛ ꯌꯦꯠꯇ ꯂꯦꯡꯁꯤꯟꯕꯤꯔꯤꯕ ꯑꯣꯖꯥ ꯗꯣꯛꯇꯔ ꯋꯥꯏ ꯄ꯭ꯔꯦꯃꯥꯅꯟꯗ, Head of Department, Department of Law, Manipur Universityꯅꯤ꯫ ꯑꯍꯥꯟꯕꯗ ꯑꯣꯖꯥ ꯄ꯭ꯔꯦꯃꯥꯅꯟꯗꯕꯨ ꯇꯔꯥꯝꯅ ꯑꯣꯛꯆꯔꯤ꯫ ꯂꯣꯏꯅꯅ ꯃꯌꯥꯏꯗ ꯂꯦꯡꯁꯤꯟꯕꯤꯔꯤꯕ ꯑꯣꯖꯥ ꯗꯣꯛꯇꯔ ꯕꯣꯕꯣ ꯅꯥꯎꯔꯦꯝ, ꯁ꯭ꯄꯣꯛꯁꯄꯔꯁꯟ, DMCC, Delhi Meitei coordinating committee ꯁ꯭ꯄꯣꯛꯁꯄꯔꯁꯟꯅꯤ꯫ Doctor ꯕꯣꯕꯣꯕꯨꯁꯨ ꯇꯔꯥꯝꯅ ꯑꯣꯛꯆꯔꯤ꯫ ꯂꯣꯏꯅꯅ ꯃꯇꯥꯏ ꯊꯪ ꯊꯪꯅ ꯂꯦꯡꯁꯤꯟꯕꯤꯔꯤꯕ ꯑꯣꯖꯥ ꯑꯩꯈꯣꯏꯒꯤ ꯑꯦꯟ ꯁꯇ꯭ꯌꯖꯤꯠ, ꯕ꯭ꯌꯨꯔꯣ ꯆꯤꯐ, UNIꯅꯤ꯫ ꯑꯣꯖꯥ ꯁꯇ꯭ꯌꯖꯤꯠꯁꯨ ꯇꯔꯥꯝꯅ ꯑꯣꯛꯆꯔꯤ꯫ ꯍꯥꯏꯔꯤꯕ ꯉꯁꯤꯒꯤ ꯑꯦꯛ ꯑꯣꯔ ꯀ꯭ꯋꯤꯠ ꯃꯅꯤꯄꯨꯔ ꯍꯥꯏꯕ ꯇꯣꯄꯤꯛꯁꯤ ꯈꯟꯅꯅꯕꯒꯤꯗꯃꯛꯇ ꯑꯩꯈꯣꯏꯒꯤ ꯀꯣꯀꯣꯃꯤꯒꯤ ꯁ꯭ꯄꯣꯛꯁꯄꯔꯁꯟ ꯁ꯭ꯔꯤ ꯈꯨꯔꯥꯏꯖꯝ ꯑꯊꯧꯕꯁꯨ ꯑꯩꯈꯣꯏꯅ ꯍꯥꯟꯅ ꯏꯟꯚꯥꯏꯠ ꯇꯧꯖꯔꯒ ꯉꯁꯤꯒꯤ ꯃꯅꯨꯡ ꯍꯨꯠꯅꯒꯤ ꯈꯟꯅ ꯅꯩꯅꯕ ꯑꯁꯤꯗ ꯌꯥꯎꯅꯤ ꯍꯥꯏꯗꯨꯅ ꯂꯩꯔꯝꯕꯅꯤ꯫ ꯑꯗꯨꯕꯨ ꯈꯨꯗꯛꯇ ꯂꯥꯛꯄ ꯃꯣꯏꯔꯥꯡꯒꯤ ꯑꯁꯤꯒꯨꯝꯂꯕ ꯔꯣꯀꯦꯠ ꯑꯦꯇꯦꯛ ꯑꯁꯤꯗ ꯑꯁꯣꯛꯄ ꯅꯪꯕꯁꯤꯡ ꯑꯁꯦ ꯌꯦꯡꯁꯤꯟꯗꯕ ꯌꯥꯗ꯭ꯔꯦ ꯍꯥꯏꯕꯒꯤ ꯑꯗꯨꯒꯨꯝꯕ ꯇꯦꯂꯤꯚꯤꯖꯟꯒꯤ ꯃꯃꯥꯡꯗ ꯊꯣꯛꯑꯒ ꯋꯥ ꯉꯥꯡꯕꯒꯤ ꯃꯍꯨꯠꯇ ꯐꯤꯜꯗ ꯆꯠꯂꯒ ꯊꯕꯛ ꯇꯧꯒꯅꯤ ꯍꯥꯏꯕꯒꯤꯗꯃꯛꯇ ꯁ꯭ꯔꯤ ꯈꯨꯔꯥꯏꯖꯝ ꯑꯊꯧꯕ ꯉꯁꯤꯒꯤ ꯈꯟꯅ ꯅꯩꯅꯕꯁꯤ ꯌꯥꯎꯔꯝꯒꯅꯤ ꯍꯥꯏꯕ, ꯌꯥꯎꯅꯤ ꯍꯥꯏꯅ ꯂꯩꯔꯝꯕꯗꯨ ꯈꯨꯗꯛꯇ ꯑꯗꯨꯒꯨꯝꯕ ꯊꯕꯛ ꯑꯃ ꯂꯥꯛꯄꯗꯒꯤ ꯃꯍꯥꯛ ꯉꯁꯤꯒꯤ ꯈꯟꯅ ꯅꯩꯅꯕꯁꯤ ꯌꯥꯎꯗ꯭ꯔꯦ꯫ ꯑꯊꯧꯕꯕꯨꯁꯨ ꯊꯥꯒꯠꯆꯔꯤ ꯍꯥꯏꯇꯥꯔꯦ, ꯃꯔꯝꯗꯤ ꯐꯤꯜꯗ ꯆꯠꯇꯨꯅ ꯑꯗꯨꯒꯨꯝꯕ ꯊꯕꯛ ꯃꯌꯥꯝ ꯑꯃ ꯄꯥꯏꯈꯠꯄ ꯉꯝꯕ, ꯑꯗꯨꯒ ꯊꯕꯛ ꯑꯦꯛꯁꯟ ꯃꯌꯥꯝ ꯑꯃ ꯇꯧꯅꯕꯒꯤꯗꯃꯛꯇ ꯍꯥꯏꯇꯥꯔꯦ, ꯁꯦꯟꯇ꯭ꯔꯦꯜ ꯐꯣꯔꯁ ꯅꯠꯇ꯭ꯔꯒ ꯑꯗꯨꯝ ꯑꯁꯥꯝ ꯔꯥꯏꯐꯜꯁ ꯇꯧꯗ꯭ꯔꯒꯁꯨ ꯑꯩꯈꯣꯏ ꯃꯤꯌꯥꯝꯒꯤꯗꯃꯛꯇꯗꯤ ꯀꯣꯀꯣꯃꯤ ꯅꯠꯇ꯭ꯔꯒ ꯑꯗꯨꯒꯨꯝꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯂꯩꯔꯤ ꯍꯥꯏꯕꯒꯤ ꯑꯗꯨꯒꯨꯝꯂꯕ ꯈꯨꯠ ꯊꯥꯡꯒꯠꯂꯒ ꯆꯦꯟꯁꯤꯜꯂꯤꯕ ꯃꯍꯥꯛꯄꯨꯁꯨ ꯑꯩꯈꯣꯏ ꯊꯥꯒꯠꯇꯕ ꯉꯝꯗꯦ꯫ ꯑꯍꯥꯟꯕ ꯋꯥꯍꯪꯁꯦ ꯑꯣꯖꯥ ꯄ꯭ꯔꯦꯃꯥꯅꯟꯗ ꯃꯔꯨꯑꯣꯏꯅ ꯂꯥꯛꯆꯒꯦ꯫ ꯃꯔꯨꯑꯣꯏꯅ ꯍꯧꯖꯤꯛꯀꯤ ꯑꯥꯒꯁꯀꯤ ꯂꯥꯁ ꯋꯤꯛꯁꯤꯗꯁꯨ ꯃꯅꯤꯄꯨꯔꯗ DG Assam rifle ꯂꯥꯛꯑꯀꯥꯟꯗ ꯍꯥꯏꯔꯤꯕ ꯗ꯭ꯔꯣꯟ ꯑꯦꯇꯦꯛ ꯃꯐꯝꯁꯤꯡꯗ ꯆꯪꯁꯤꯜꯂꯒ ꯂꯩꯔꯝꯃꯕꯅꯤ, ꯌꯦꯡꯉꯝꯃꯕꯅꯤ꯫ ꯑꯗꯨꯒꯤ ꯃꯊꯛꯇ ꯇꯣꯉꯥꯟ ꯇꯣꯉꯥꯟꯕ ꯏꯟꯗꯤꯌꯥꯒꯤ ꯑꯩꯈꯣꯏꯒꯤ ꯑꯥꯔꯃꯤ ꯆꯤꯐꯁꯨ ꯃꯁꯥꯃꯛ ꯂꯥꯛꯇꯨꯅ ꯃꯣꯔꯦꯗ ꯅꯠꯇ꯭ꯔꯒ ꯑꯇꯣꯞ ꯑꯇꯣꯞꯄ ꯀꯨꯏꯇꯥ ꯃꯐꯝꯗ, ꯆꯨꯔꯆꯥꯟꯄꯨꯔꯗ, ꯑꯗꯨ ꯃꯅꯤꯄꯨꯔꯗ ꯂꯥꯛꯇꯨꯅ ꯏꯚꯟ ꯆꯤꯐ ꯃꯤꯅꯤꯁꯇꯔꯐꯥꯎ ꯎꯅꯔꯝꯃ ꯀꯥꯟꯗ ꯍꯥꯏꯔꯤꯕ ꯋꯤꯗꯤꯟ ꯁꯝ ꯗꯦꯖ, ꯃꯇꯝ ꯈꯔꯒꯤ ꯃꯇꯨꯡꯗ ꯑꯗꯨꯒꯨꯝꯕ ꯁꯥꯟꯇꯤ ꯏꯔꯥꯡꯁꯤ ꯂꯥꯛꯀꯅꯤ ꯍꯥꯏꯕ ꯋꯥꯐꯝꯁꯦ ꯊꯝꯃꯝꯃꯦ ꯍꯥꯏꯇꯥꯔꯦ ꯃꯈꯣꯏ ꯁꯥꯏꯠꯇꯒꯤꯁꯨ꯫ ꯑꯗꯨꯒ ꯏꯚꯟ ꯃꯅꯤꯄꯨꯔ ꯂꯩꯉꯥꯛꯀꯤ ꯃꯥꯏꯀꯩꯗꯒꯤꯁꯨ ꯂꯥꯛꯏꯕ ꯊꯥ 2-3ꯁꯤꯗ ꯃꯍꯥꯛꯅ ꯑꯁꯨꯝꯕ ꯏꯔꯥꯡꯁꯤ ꯂꯥꯛꯀꯅꯤ ꯍꯥꯏꯕꯒꯤ, ꯏꯔꯥꯡꯁꯤ ꯅꯦꯝꯊꯔꯛꯀꯅꯤ ꯍꯥꯏꯕꯒꯤ ꯋꯥꯐꯝꯁꯤꯡ ꯊꯝꯃꯦ꯫ ꯑꯗꯨꯕꯨ ꯑꯗꯨꯒꯤ ꯑꯣꯟꯅ ꯇꯩꯅꯕꯗ ꯍꯦꯛ ꯍꯟꯈꯤꯕꯒ, ꯑꯗꯨꯒ ꯃꯅꯤꯄꯨꯔꯗ ꯂꯩꯔꯤꯕ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡꯁꯤ ꯑꯗꯨꯛꯀꯤ ꯃꯇꯤꯛ ꯌꯥꯝꯃꯦ, 50 ꯀꯝꯄꯦꯅꯤ ꯑꯃꯁꯨ ꯂꯩꯔꯦ, ꯏꯂꯦꯛꯁꯟ ꯃꯇꯝ ꯆꯠꯈꯤꯕ ꯂꯩꯔꯒꯁꯨ ꯑꯃꯨꯛ ꯍꯜꯂꯛꯈ꯭ꯔꯕꯅꯤ꯫ ꯑꯗꯣ ꯑꯁꯥꯝ ꯔꯥꯏꯐꯜꯁꯤ ꯂꯩꯔꯤꯁꯤꯡꯁꯤꯁꯨ ꯃꯁꯤꯡ ꯌꯥꯝꯃꯦ꯫ ꯍꯣꯔꯦꯟ ꯑꯩ ꯃꯗꯨꯒꯤ ꯑꯁꯥꯝ ꯔꯥꯏꯐꯜ ꯂꯩꯔꯤꯕ ꯑꯁꯥꯝ ꯔꯥꯏꯐꯜ ꯃꯁꯤꯡꯗꯨꯁꯨ ꯑꯩ ꯍꯣꯔꯦꯟ ꯉꯥꯏꯍꯥꯛꯀꯤ ꯃꯇꯨꯡꯗ ꯑꯩ ꯑꯞꯗꯦꯠ ꯑꯗꯨꯝ ꯇꯧꯖꯒꯦ ꯍꯥꯏꯇꯥꯔꯦ꯫ ꯑꯗꯣ ꯂꯩꯔꯤꯕ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡꯁꯤꯅ ꯋꯤꯠ ꯁ꯭ꯇꯦꯠ ꯐꯣꯔꯁꯇ VDF ꯑꯃꯗꯤ ꯍꯣꯝ ꯒꯥꯔꯗꯁꯤꯡ, ꯄꯔꯁꯅꯦꯜꯁꯤꯡ ꯌꯥꯎꯔꯒ 44,000ꯅꯤ ꯂꯩꯔꯤꯁꯦ꯫ ꯑꯗꯨꯅ ꯃꯤ ꯄ꯭ꯔꯖꯥ ꯂꯥꯈ 14-15ꯒꯤ ꯑꯩꯈꯣꯏꯒꯤ ꯀꯔꯤ ꯍꯥꯏꯇꯥꯔꯦ, ꯃꯗꯨꯒꯤ ꯁꯦꯐ ꯂꯥꯏꯐ ꯍꯥꯏꯗꯤ ꯃꯤꯑꯣꯏ ꯊꯋꯥꯏꯁꯤ ꯅꯠꯇ꯭ꯔꯒ ꯑꯗꯨꯒꯨꯝꯕꯗꯨ ꯈꯨꯗꯣꯡꯊꯤꯕꯗꯨ ꯀꯟꯕ ꯉꯝꯗ ꯇꯥꯔꯒꯗꯤ ꯒꯚꯔꯟꯃꯦꯟ ꯑꯃ ꯑꯦꯁ ꯋꯦꯜ ꯑꯦꯁ ꯃꯅꯤꯄꯨꯔ ꯂꯩꯉꯥꯛ ꯑꯃꯗꯤ ꯁꯦꯟꯇ꯭ꯔꯦꯜ ꯒꯚꯔꯟꯃꯦꯟ ꯂꯩꯕꯒꯤ ꯀꯔꯤ ꯃꯊꯧꯅꯣ ꯍꯥꯏꯕ ꯋꯥꯐꯝꯗꯨꯅꯤ꯫ ꯑꯗꯨꯅ ꯀꯣꯀꯣꯃꯤꯅ ꯍꯥꯏꯔꯤꯁꯦ ꯃꯅꯤꯄꯨꯔꯒꯤ ꯄ꯭ꯔꯖꯥ ꯉꯥꯛꯄ ꯉꯝꯃꯣꯏꯗꯣꯏ ꯇꯥꯔꯗꯤ ꯅꯨꯃꯤꯠ 5ꯅꯤꯁꯤꯗ ꯅꯣꯏ ꯑꯦꯛꯁꯟ ꯂꯧꯈꯠꯄꯤꯔꯣ, ꯅꯠꯇ꯭ꯔꯒꯅ ꯃꯅꯤꯄꯨꯔ ꯊꯥꯗꯣꯛꯑ ꯆꯠꯄꯤꯈꯣ ꯍꯥꯏꯕ ꯋꯥꯐꯝꯁꯤ ꯂꯥꯛꯄꯁꯤꯗ ꯑꯣꯖꯥ ꯀꯔꯤ ꯐꯤꯜ ꯇꯧꯕꯤꯒꯦ? ꯀꯧꯕꯨꯗꯤ ꯀꯧꯕꯤꯔꯛꯑꯦ, ꯑꯩꯈꯣꯏꯗꯤ ꯉꯥꯡꯉꯣꯏꯗꯅꯀꯣ, ꯑꯗꯨꯏꯁꯨ ꯉꯥꯡꯕꯒꯤ ꯀꯩꯅꯣꯐꯧꯗ ꯑꯩꯈꯣꯏꯗ ꯅꯨꯡꯉꯥꯏꯇ꯭ꯔꯦꯗꯀꯣ꯫ ꯂꯩꯇꯕ ꯃꯌꯥꯝꯁꯤ ꯎꯕꯗ ꯑꯁꯨꯛꯀꯤ ꯃꯇꯤꯛ ꯅꯨꯡꯉꯥꯏꯇꯦ, ꯉꯥꯡꯕ ꯉꯝꯗꯦ꯫ ꯑꯗꯨꯅ ꯑꯩꯈꯣꯏ ꯅꯨꯡꯉꯥꯏꯇꯦ ꯁꯤꯅ ꯍꯧꯖꯒꯦꯀꯣ꯫ ꯑꯗꯨꯒ ꯍꯪꯕꯤꯔꯕꯅꯤꯅ ꯃꯌꯥꯝ, ꯑꯩꯈꯣꯏꯅ ꯉꯥꯡꯖꯔꯤꯁꯤꯁꯨ ꯃꯌꯥꯝ ꯁꯨꯝ ꯁꯤꯌꯥꯔ ꯇꯧꯖꯕꯅꯤꯀꯣ꯫ ꯌꯥꯝ ꯀꯟꯅ ꯍꯩꯕ ꯍꯩꯇꯕ ꯑꯗꯨ ꯀꯩꯝ ꯅꯠꯆꯗꯦ꯫ ꯑꯗꯨꯅ ꯍꯧꯖꯤꯛꯀꯤ ꯋꯥꯐꯝꯁꯤꯗ ꯍꯧꯖꯤꯛꯀꯤ ꯊꯝꯕꯤꯔꯤꯕ ꯑꯩꯈꯣꯏꯒꯤ ꯑꯦꯛ ꯑꯣꯔ ꯀ꯭ꯋꯤꯠ ꯃꯅꯤꯄꯨꯔ ꯍꯥꯏꯁꯤ ꯌꯥꯝ ꯅꯤꯡꯁꯤꯡꯉꯛꯑꯦꯗ꯫ ꯀꯩ ꯀꯩꯅꯣ ꯁꯤ ꯑꯩꯈꯣꯏꯒꯤ ꯏꯪꯂꯤꯁꯇ ꯍꯥꯏꯔꯒ ꯅꯥꯎ ꯑꯣꯔ ꯅꯦꯚꯔ ꯍꯥꯏꯅ ꯑꯃꯁꯨ ꯂꯩꯗꯅꯀꯣ, ꯑꯗꯨꯒꯨꯝꯕꯅꯤ꯫ ꯑꯩꯈꯣꯏꯁꯤ ꯑꯦꯛ ꯇꯧꯒꯦ ꯇꯧꯔꯣ, ꯅꯠꯇ꯭ꯔꯒ ꯁꯨꯡ ꯉꯝꯃꯣꯏꯗꯣꯏꯅꯦꯕꯀꯣ꯫ ꯑꯗꯨꯅ ꯑꯩꯈꯣꯏꯅ ꯁꯨꯝ ꯍꯧꯖꯤꯛ ꯂꯩꯔꯤꯕ ꯃꯅꯤꯄꯨꯔꯒꯤ ꯐꯤꯕꯝ, ꯏꯃꯥ ꯂꯩꯕꯥꯛ ꯃꯅꯤꯄꯨꯔ, ꯑꯩꯈꯣꯏꯒꯤ ꯄꯣꯛꯅꯐꯝ ꯂꯝꯗꯝ ꯑꯣꯏꯔꯤꯕ ꯃꯅꯤꯄꯨꯔꯒꯤ ꯐꯤꯕꯝꯁꯤ ꯑꯩꯈꯣꯏꯅ ꯚꯦꯔꯤ ꯁꯦꯔꯤꯌꯁ ꯍꯥꯏꯔꯝꯕꯅꯤ꯫ ꯚꯦꯔꯤ ꯁꯦꯔꯤꯌꯁ ꯅꯠꯇꯦ, ꯍꯧꯖꯤꯛꯇꯤ ꯋꯣꯔꯁ ꯑꯣꯏꯔꯕꯅꯤꯗ꯫ ꯁꯤꯗꯒꯤ ꯍꯦꯟꯅ ꯋꯣꯔꯁ ꯑꯣꯏꯗꯧ ꯂꯩꯇ꯭ꯔꯦ꯫ ꯁꯤꯗꯒꯤ ꯍꯦꯟꯅ ꯋꯣꯔꯁꯇꯤ ꯀꯔꯝ ꯀꯥꯟꯗ ꯂꯥꯛꯀꯗꯒꯦ ꯍꯥꯏ ꯀꯥꯟꯗ, ꯀꯪꯂꯥꯒꯁꯤ ꯃꯤꯅ ꯂꯧꯁꯤꯟꯈꯤꯕꯀꯣ꯫ ꯑꯗꯩ ꯆꯤꯐ ꯃꯤꯅꯤꯁꯇꯔ ꯑꯣꯐꯤꯁꯀꯁꯤ ꯂꯥꯟꯗꯥꯗꯅ ꯕꯣꯝꯒ ꯊꯥꯗꯕꯤꯗꯅ, ꯒꯕꯔꯅꯔ ꯑꯣꯐꯤꯁꯀ ꯂꯣꯏꯁꯤꯟꯕꯤꯗꯅ, ꯃꯅꯤꯄꯨꯔ ꯌꯨꯅꯤꯚꯔꯁꯤꯇꯤꯒꯁꯤ ꯕꯣꯝ ꯃꯌꯥꯝ ꯀꯥꯞꯁꯤꯜꯂꯛꯄ, ꯑꯗꯨ ꯉꯥꯏꯗꯧꯗ ꯉꯥꯏꯁꯤꯜꯂꯛꯑꯦ ꯍꯥꯏꯕꯅꯤꯗ꯫ ꯁꯤꯗꯩꯗ ꯍꯧꯖꯤꯛꯐꯥꯎꯗ ꯑꯦꯛ ꯇꯧꯗ꯭ꯔꯤꯁꯦ, ꯑꯩꯅ ꯈꯟꯕꯗ ꯁꯤꯗꯤ ꯌꯥꯝ ꯂꯨꯔꯦ꯫ ꯀꯩꯒꯤꯅꯣ ꯍꯪꯕ ꯌꯥꯔꯦ꯫ ꯍꯧꯖꯤꯛꯐꯥꯎꯗ ꯔꯣꯀꯦꯠ ꯀꯥꯞꯁꯤꯜꯂꯛꯇꯅ, ꯑꯗꯒꯤ RPG ꯃꯌꯥꯝ ꯑꯃ ꯊꯣꯝꯖꯤꯜꯂꯛꯇꯅ, ꯗ꯭ꯔꯣꯟ ꯇꯧꯔꯒ ꯗ꯭ꯔꯣꯟꯒꯤ ꯕꯣꯝ ꯊꯥꯗꯗꯅ ꯇꯧꯔꯤꯁꯤꯗꯤ ꯄ꯭ꯔꯤꯊꯤꯕꯤꯒꯤ ꯋꯥꯔ ꯊꯤꯌꯦꯇꯔꯗ ꯁꯦꯀꯦꯟ ꯋꯥꯔꯜ ꯋꯥꯔꯗꯒꯤ ꯍꯦꯜꯂꯕꯅꯤꯗ ꯀꯥꯞꯄꯛꯏꯁꯤꯗꯤ꯫ ꯁꯦꯀꯦꯟ ꯋꯥꯔꯜ ꯋꯥꯔꯒꯤꯗꯨꯅ ꯋꯥꯔꯤ ꯑꯃꯅꯤ, ꯂꯝ ꯑꯅꯤ ꯀꯥꯞꯅꯕꯅꯦꯕ꯫ ꯁꯤꯗꯤ ꯑꯟꯗꯤꯐꯦꯟꯗꯦꯠ ꯚꯤꯂꯦꯖꯅꯤ꯫ ꯑꯩꯈꯣꯏ ꯃꯣꯏꯔꯥꯡꯗꯒ ꯍꯧꯖꯤꯛ ꯊꯣꯛꯏꯕ, ꯑꯗꯩ ꯀꯧꯇ꯭ꯔꯨꯛ ꯀꯥꯏꯅ ꯇꯧꯕ, ꯑꯗꯒꯤꯗꯤ ꯁꯤ ꯃꯌꯥꯝꯁꯦ ꯑꯟꯗꯤꯐꯦꯟꯗꯦꯠ ꯚꯤꯂꯦꯖꯅꯦꯕ꯫ ꯁꯤꯐꯥꯏꯅ ꯉꯥꯛꯑꯒ ꯕꯪꯀꯔ ꯁꯥꯔ ꯈꯤꯜꯂꯒ ꯂꯩꯕ ꯅꯠꯇꯦꯕ꯫ ꯁꯤꯗꯤ ꯚꯤꯂꯦꯖ ꯚꯣꯂꯟꯇꯤꯌꯥꯔꯅꯤ ꯍꯥꯏꯕ꯭ꯔꯥ ꯑꯃꯅꯤ, ꯎꯄꯥꯛ ꯋꯥꯄꯥꯛ ꯄꯥꯏꯕ, ꯅꯣꯡꯃꯩ ꯑꯁꯥꯡꯕꯒ ꯄꯥꯏꯕ꯭ꯔꯥ ꯄꯥꯏꯗꯕ ꯈꯪꯗꯦ꯫ ꯁꯤꯗꯤ ꯇꯣꯇꯦꯜ ꯑꯟꯗꯤꯐꯦꯟꯗꯦꯠ ꯚꯤꯂꯦꯖꯅꯦꯕ꯫ ꯑꯟꯗꯤꯐꯦꯟꯗꯦꯠ ꯚꯤꯂꯦꯖꯇ ꯑꯦꯇꯦꯛ ꯇꯧꯕ ꯁꯨꯡꯌꯥ ꯌꯥꯗꯕꯅꯦꯕ꯫ ꯑꯗꯨ ꯌꯥꯗꯕ ꯉꯥꯛꯇꯅꯤ ꯇꯧꯔꯤꯁꯦ꯫ ꯑꯗꯨ ꯁꯤꯗ ꯀꯩꯝꯇ ꯒꯚꯔꯟꯃꯦꯟ ꯏꯟꯗꯤꯌꯥꯅ, ꯑꯗꯩ ꯒꯚꯔꯟꯃꯦꯟ ꯃꯅꯤꯄꯨꯔꯅ ꯀꯩꯝꯇ ꯑꯦꯛꯁꯟ ꯂꯧꯗꯕꯁꯦ, ꯑꯩꯅ ꯈꯟꯕꯗ ꯃꯁꯤꯗꯤ ꯑꯩꯈꯣꯏꯁꯦ ꯁꯤꯖꯔꯁꯨꯅ ꯊꯥꯗꯣꯛꯄ ꯃꯥꯜꯂꯦꯕꯀꯣ꯫ ꯑꯩꯁꯦ ꯏꯆꯝ ꯆꯝꯕ ꯑꯣꯕꯖꯥꯔꯕꯦꯁꯟꯅꯤ, ꯂꯣꯒꯤ ꯋꯥꯐꯝ ꯅꯠꯇꯦ꯫ ꯑꯗꯨꯅ ꯁꯤꯗꯤ ꯌꯥꯝ ꯀꯤꯔꯦꯅꯦ ꯑꯩꯈꯣꯏ꯫ ꯑꯗꯨꯅ ꯁꯤꯗꯤ ꯑꯩꯅ ꯈꯟꯕꯗ ꯁꯤꯒꯤ ꯇ꯭ꯔꯦꯟꯁꯤ ꯑꯗꯨꯝ ꯆꯠꯊꯔꯛꯑꯗꯤ, ꯑꯩꯈꯣꯏꯅꯗꯤ ꯄꯪꯍꯥꯏ ꯍꯥꯏꯔꯤ, ꯁꯦꯟꯇ꯭ꯔꯦꯜ ꯁꯦꯀ꯭ꯌꯨꯔꯤꯇꯤ ꯐꯣꯔꯁ ꯂꯩꯔꯤꯕ 60,000 ꯄ꯭ꯂꯁꯁꯤꯅ ꯅꯩꯈꯥꯏꯕꯤꯔꯗꯤ ꯀꯩꯁꯨ ꯀꯨꯏꯔꯣꯏ ꯍꯥꯏꯕꯅꯦꯕꯀꯣ꯫ ꯅꯩꯈꯥꯏꯕꯤꯗꯕꯅꯤꯅ ꯃꯣꯏꯅ ꯑꯣꯏꯅ ꯅꯩꯈꯥꯏꯔꯛꯄꯒꯤ ꯋꯥꯔꯤꯅꯦꯕ꯫ ꯇꯦꯔꯣꯔꯤꯁꯅ ꯅꯩꯔꯕ ꯂꯝ ꯑꯣꯏꯔꯦ꯫ ꯑꯗꯨꯅ ꯑꯩꯅ ꯈꯟꯕꯗ ꯍꯥꯟꯅꯁꯨ ꯑꯩꯅ ꯇꯠꯇꯅ ꯊꯝꯖꯕꯅꯤ, ꯑꯩꯈꯣꯏꯗ 355ꯁꯤ ꯍꯥꯟꯅ ꯑꯗꯨꯝ ꯂꯩꯔꯕꯅꯤ꯫ ꯑꯗꯨꯒꯤ ꯂꯩꯕꯒꯤ ꯑꯗꯨꯅ ꯇꯣꯉꯥꯟꯕ ꯆꯦꯞꯇꯔ ꯑꯃꯅꯤ, ꯂꯩꯔꯦ ꯍꯥꯏꯁꯤꯗꯤ ꯐꯦꯛ ꯑꯣꯏꯔꯕꯅꯤ꯫ ꯑꯗꯨ ꯑꯣꯔꯗꯔ ꯊꯣꯛꯄ ꯊꯣꯛꯇꯕ, ꯗꯦꯠꯁ ꯗꯤꯐ꯭ꯔꯦꯟ ꯊꯤꯡꯅꯤ꯫ ꯑꯗꯨꯗ ꯑꯩꯈꯣꯏ ꯑꯥꯔꯒꯨꯃꯦꯟ ꯇꯧꯅꯤꯡꯗꯦ꯫ ꯃꯁꯤ ꯀꯨꯏꯔꯕꯅꯤ ꯑꯩꯈꯣꯏꯅ ꯊꯝꯖꯈꯤꯕ, ꯃꯦ ꯖꯨꯟ ꯑꯗꯨꯋꯥꯏꯗꯒꯤ ꯑꯗꯨꯝ ꯃꯃꯥꯡ ꯆꯍꯤꯗ ꯑꯩꯈꯣꯏꯅ ꯊꯝꯖꯕꯅꯤ꯫ ꯑꯗꯩ ꯑꯃꯅ ꯑꯩꯈꯣꯏ ꯁꯤꯗ ꯃꯅꯨꯡꯗ ꯑꯩꯅ ꯈꯟꯕꯗ ꯑꯆꯧꯕ ꯀꯣꯟꯁꯄꯤꯔꯦꯁꯤ ꯑꯃ ꯂꯩꯔꯝꯗꯧ ꯃꯥꯜꯂꯦꯕꯀꯣ꯫ ꯑꯗꯨꯅꯅꯤ ꯊꯣꯛꯂꯛꯏꯁꯤꯡꯁꯦ ꯀꯔꯤꯝꯇ ꯈꯨꯠ ꯊꯥꯗ ꯂꯩꯈꯠꯂꯛꯏꯁꯦ꯫ ꯃꯁꯤ ꯀꯥꯁꯃꯤꯔꯗ ꯉꯔꯥꯡ ꯅꯍꯥꯟꯗꯁꯨ ꯆꯇꯤꯁꯒꯔꯒ ꯇꯥꯏꯅꯕ ꯇꯦꯂꯪꯒꯅꯥꯗꯗꯤ ꯑꯩꯈꯣꯏꯒꯤ ꯃꯥꯑꯣꯏꯁꯨ ꯃꯣꯏ ꯃꯥꯄꯜꯂ ꯀꯩꯅꯣ ꯑꯣꯟ ꯗ ꯁ꯭ꯄꯣꯠꯇ ꯂꯣꯏꯁꯤꯜꯂꯤꯅꯦꯕꯀꯣ꯫ ꯑꯗꯨꯃꯥꯏꯅ ꯇꯧꯗꯅ ꯑꯩꯈꯣꯏ ꯁꯣꯝꯗꯅ ꯀꯔꯤꯝꯇ ꯐ꯭ꯔꯤꯗ ꯊꯥ ꯂꯩꯔꯕ, ꯃꯣꯏꯅ ꯑꯣꯏꯅ ꯇꯦꯔꯣꯔꯤꯁꯅ ꯑꯣꯏꯅ ꯄ꯭ꯔꯖꯥꯁꯤ ꯂꯣꯏꯁꯤꯟꯕꯒꯤ ꯋꯥꯔꯤꯅꯤ꯫ ꯑꯗꯨꯗ ꯑꯩꯈꯣꯏꯅ ꯀꯔꯤꯝ ꯑꯦꯛꯁꯟ ꯂꯧꯗ꯭ꯔꯕ꯫ ꯑꯩꯅ ꯈꯟꯕꯗ ꯑꯩꯈꯣꯏꯁꯨ ꯌꯥꯝ ꯂꯨꯔꯦ꯫ ꯑꯩꯈꯣꯏ ꯃꯨꯟꯅ ꯈꯟꯅꯕ ꯑꯃ ꯆꯪꯉꯤꯀꯣ꯫ We salute COCOMI, ꯀꯣꯀꯣꯃꯤꯅ ꯑꯩꯈꯣꯏꯒꯤ ꯀꯩꯅꯣ ꯍ꯭ꯌꯨꯃꯦꯟ ꯆꯦꯟꯒ ꯁꯦꯝꯗꯅ ꯉꯁꯤ ꯃꯌꯥꯝ ꯊꯣꯛꯂꯛꯇꯅ ꯇꯧꯔꯤꯁꯦ꯫ ꯃꯁꯤ ꯌꯥꯝꯅ ꯐꯩ꯫ ꯃꯁꯤꯗꯩ ꯍꯦꯟꯕ ꯍꯥꯏꯔꯒ ꯑꯩꯈꯣꯏꯅ ꯂꯣꯒꯤ ꯁꯥꯇ꯭ꯔ ꯑꯃ ꯑꯣꯏꯅ ꯑꯩꯈꯣꯏꯅ ꯊꯝꯖꯅꯤꯡꯉꯤꯗꯤ, ꯑꯥꯏꯟꯅ ꯌꯥꯗꯕ ꯃꯑꯣꯡꯗꯤ ꯇꯧꯕꯤꯗꯕꯀꯣ꯫ ꯑꯥꯏꯟꯅ ꯌꯥꯕ ꯄ꯭ꯔꯣꯇꯦꯁ ꯇꯧꯕꯁꯤꯗꯤ it's hour ꯔꯥꯏꯠꯅꯤ, ꯑꯗꯣꯝꯗ ꯆꯠꯊꯕꯤꯕ꯫ ꯑꯗꯣ ꯍꯧꯖꯤꯛ ꯊꯣꯛꯏꯁꯤꯗꯤ ꯑꯩꯅ ꯁꯨꯝ ꯌꯦꯡꯖꯕꯗ ꯑꯩꯈꯣꯏꯒꯤ ꯗ꯭ꯔꯣꯟ ꯁꯤꯖꯤꯟꯅꯕꯁꯦ, ꯃꯁꯤꯗꯤ ꯌꯥꯕ ꯑꯦꯔꯤꯌꯥ ꯈꯔꯁꯨ ꯂꯩ, ꯑꯗꯣ ꯃꯣꯏꯅ ꯁꯤꯖꯤꯟꯅꯔꯤꯕ ꯃꯑꯣꯡꯁꯤꯗꯤ ꯁꯤꯗꯤ ꯏꯟꯗꯤꯁꯀ꯭ꯔꯤꯃꯤꯅꯦꯠ ꯑꯦꯇꯦꯛ ꯀꯧꯋꯦꯕ꯫ ꯁꯤꯚꯤꯂꯤꯌꯟꯒ ꯀꯣꯝꯕꯦꯇꯦꯟꯒꯁꯤ ꯀꯩꯝꯇ ꯗꯤꯁꯀ꯭ꯔꯤꯃꯤꯅꯦꯠ ꯇꯧꯔꯔꯣꯏ꯫ ꯗ꯭ꯔꯣꯟꯅ ꯃꯣꯏꯅ ꯑꯦꯇꯦꯛ ꯇꯧꯔꯤꯁꯤ, ꯑꯗꯩ ꯁꯤꯚꯤꯂꯤꯌꯟ ꯑꯣꯕꯖꯦꯛꯀ ꯃꯤꯂꯤꯇꯔꯤ ꯑꯣꯕꯖꯦꯛꯇꯤꯞꯀ ꯀꯩꯝꯇ ꯈꯦꯠꯅꯕ ꯊꯝꯃꯔꯣꯏꯕꯀꯣ꯫ ꯑꯗꯨꯗꯅꯤ ꯗ꯭ꯔꯣꯟ ꯁꯤꯖꯤꯟꯅꯕ ꯌꯥꯗ꯭ꯔꯤꯁꯦ꯫ ꯑꯗꯩ ꯑꯃꯅ ꯑꯝꯇ ꯌꯥꯗꯕ ꯉꯥꯛꯇꯅꯤ꯫ ꯑꯩꯅ ꯁꯨꯝ ꯈꯟꯕꯗ, ꯑꯩꯒꯤ ꯍꯝꯕꯜ ꯁꯕꯃꯤꯁꯟꯗꯗꯤ ꯇꯧꯔꯤ ꯄꯣꯠꯁꯤ ꯑꯩꯈꯣꯏꯒꯤ ꯒ꯭ꯔꯦꯞ ꯕ꯭ꯔꯤꯆ ꯑꯣꯐ ꯖꯦꯅꯦꯚꯥ ꯀꯟꯚꯦꯟꯁꯟ ꯍꯥꯏꯅ ꯑꯃ ꯂꯩꯌꯦꯕꯀꯣ꯫ ꯏꯆꯝ ꯆꯝꯕ ꯕ꯭ꯔꯤꯆ ꯅꯠꯇꯕ, ꯒ꯭ꯔꯦꯞ ꯑꯣꯏꯕ ꯕ꯭ꯔꯤꯆꯅꯤ ꯃꯈꯜ ꯑꯃꯅꯤ ꯃꯣꯏꯅ ꯇꯧꯔꯤꯁꯦ꯫ ꯑꯗꯨꯗ ꯒ꯭ꯔꯦꯞ ꯕ꯭ꯔꯤꯆ ꯗ꯭ꯔꯣꯟꯗꯨꯃ ꯑꯣꯏꯔꯦ, ꯑꯗꯩ ꯍꯦꯟꯗꯣꯛꯑꯒ ꯑꯩꯈꯣꯏꯒꯤ ꯑꯦꯝꯕꯨꯂꯦꯟꯁꯇꯨ ꯇꯧꯔꯒ ꯀꯥꯞꯄꯛꯄꯅꯤ ꯍꯥꯏꯅ ꯍꯥꯏꯔꯤꯅꯦꯀꯣ, ꯅꯠꯇ꯭ꯔꯥ? ꯂꯩꯃꯈꯣꯡꯒꯤ ꯁ꯭ꯋꯥꯏꯗ ꯑꯗꯨꯋꯥꯏꯗꯒꯤ ꯆꯠꯈꯤꯕ ꯑꯦꯝꯕꯨꯂꯦꯟꯁꯅꯤꯒ ꯍꯥꯏꯔꯤ ꯅꯍꯥꯟ ꯉꯁꯥꯏ ꯗ꯭ꯔꯣꯟ ꯑꯦꯇꯦꯛ ꯇꯧꯕꯗ ꯁꯤꯖꯤꯟꯅꯕꯁꯦ꯫ ꯑꯗꯨꯏꯗꯨꯅ ꯆꯨꯝ ꯇꯥꯔꯒꯗꯤ ꯑꯩꯈꯣꯏꯒꯤ ICRCꯗ ꯀꯩꯗ ꯃꯁꯤ ꯄꯥꯎ ꯄꯤꯕ ꯆꯨꯝꯕ꯭ꯔꯅ ꯈꯜꯂꯦ꯫ ꯃꯣꯏ ꯂꯥꯛꯑꯣꯏ, ICRCꯒ ꯆꯪꯕꯤꯔꯣꯏ ꯃꯅꯤꯄꯨꯔꯗ, ꯏꯟꯗꯤꯌꯥꯅ ꯌꯥꯗꯦ꯫ ꯌꯥꯗ꯭ꯔꯒꯁꯨ ꯈꯪꯍꯟꯕ ꯑꯃꯗꯤ ꯆꯨꯝꯃꯤ꯫ ꯄ꯭ꯔꯤꯊꯤꯕꯤꯗ ꯇꯧꯔꯤꯕ ꯊꯧꯗꯣꯛꯁꯤ ꯑꯩꯈꯣꯏꯁꯨ ꯂꯨꯔꯦꯅꯦ꯫ ꯏꯟꯗꯤꯌꯥ ꯒꯚꯔꯟꯃꯦꯟ ꯏꯟꯗꯤꯌꯥꯅ ꯉꯥꯛꯄꯤꯗꯧꯅꯤ, ꯒꯚꯔꯟꯃꯦꯟ ꯃꯅꯤꯄꯨꯔ ꯉꯥꯛꯄꯤꯗꯧꯅꯤ, ꯑꯅꯤꯁꯤꯅ ꯉꯥꯛꯄꯤꯗ꯭ꯔꯒꯗꯤ ꯑꯩꯈꯣꯏ ꯎꯄꯥꯏ ꯁꯨꯡꯂꯩ ꯂꯩꯇꯦꯕ꯫ ꯑꯗꯨꯅ UNꯒꯤ ꯀꯔꯤꯒꯤ ꯑꯩꯈꯣꯏ ꯏꯟꯇꯔꯚꯦꯟꯁꯟ ꯇꯧꯕꯤꯌꯨ ꯍꯥꯏꯕꯤꯕ, ꯃꯁꯤ ꯆꯨꯝꯒꯗ꯭ꯔꯥ ꯍꯥꯏꯅ ꯈꯜꯂꯦ꯫ ꯑꯗꯩ ꯑꯃꯅ ꯇꯧꯔꯤꯁꯤ ꯏꯟꯗꯤꯁꯀ꯭ꯔꯤꯃꯤꯅꯦꯠ ꯑꯦꯇꯦꯛꯅꯤ꯫ ꯑꯗꯒꯤꯗꯤ ꯏꯟꯇꯔꯅꯦꯁꯅꯦꯜ ꯂꯣꯗ ꯌꯥꯝ ꯁꯥꯊꯤꯕ ꯑꯃ ꯂꯩ, denial of quarter. Denial of quarter ꯍꯥꯏꯗꯤ ꯃꯐꯝꯗꯨꯗ ꯂꯩꯕ ꯃꯤ ꯑꯃꯠꯇ ꯍꯤꯡꯍꯟꯒꯅꯨ ꯍꯥꯏꯗꯣ꯫ ꯅꯣꯕꯣꯗꯤ ꯑꯦꯂꯥꯎꯗ ꯇꯨ ꯂꯤꯚ, ꯀꯅꯥꯝꯇ ꯊꯝꯃꯝꯒꯅꯨ, ꯂꯣꯏ ꯍꯥꯠꯇꯣꯛꯑꯣ ꯍꯥꯏꯁꯦ ꯗꯤꯅꯥꯏꯜ ꯑꯣꯐ ꯀ꯭ꯋꯥꯔꯇꯔ ꯀꯧꯋꯦꯕ꯫ ꯁꯤ ꯁꯨꯡꯌꯥ ꯌꯥꯗꯦ꯫ ꯑꯗꯨꯝ ꯑꯣꯔꯗꯔ ꯃꯥꯜꯂꯦ ꯃꯣꯏꯅ ꯄꯤꯔꯤꯁꯦ꯫ ꯑꯣꯔꯗꯔꯗꯨ ꯃꯣꯏꯒꯤ ꯀꯃꯥꯟꯗꯔ ꯀꯨꯀꯤ ꯇꯦꯔꯣꯔꯤꯁꯀꯤ ꯃꯀꯣꯛꯇꯨꯅ, ꯑꯗꯩ ꯗ꯭ꯔꯒ ꯀꯥꯔꯇꯦꯜꯗꯨꯅ ꯑꯣꯔꯗꯔ ꯄꯤꯔꯝꯕꯅꯦꯕ, ꯃꯩꯇꯩ ꯑꯝꯇ ꯍꯤꯡꯍꯜꯂꯅꯨ ꯍꯥꯏꯅ꯫ ꯗꯤꯅꯥꯏꯜ ꯑꯣꯐ ꯀ꯭ꯋꯥꯔꯇꯔ ꯀꯧꯏ ꯏꯟꯇꯔꯅꯦꯁꯅꯦꯜ ꯂꯣꯒꯤ ꯂꯣꯟꯗꯥꯗ ꯍꯥꯏꯔꯒ꯫ ꯃꯁꯤ ꯗꯤꯅꯥꯏꯜ ꯑꯣꯐ ꯀ꯭ꯋꯥꯔꯇꯔꯅꯤ꯫ ꯀꯩꯅꯣꯗꯒ ꯃꯤ ꯂꯥꯏ ꯇ꯭ꯔꯥꯌꯦꯜꯗꯒ ꯇꯧꯈꯤꯕ, ꯂꯣꯏ ꯍꯥꯠꯇꯅ ꯑꯃꯦꯔꯤꯀꯥꯒꯤ ꯀꯦꯞꯇꯦꯟ ꯀꯔꯂꯤꯒꯗꯨ ꯀꯣꯟꯅ ꯇ꯭ꯔꯥꯌꯦꯜ ꯇꯧꯔꯤꯅꯦ꯫ ꯑꯗꯨꯒꯤ ꯄꯣꯠ ꯁꯣꯏꯗꯅ ꯌꯥꯎꯔꯝꯒꯗꯧ ꯃꯥꯜꯂꯤ꯫ ꯑꯗꯣ ꯑꯩꯅ ꯈꯟꯕꯗ ꯁꯤꯗꯤꯅꯦ, ꯏꯆꯝ ꯆꯝꯕ ꯂꯥꯟ ꯅꯠꯇꯦꯀꯣ, ꯏꯊꯤꯅꯤꯛ ꯀꯥꯏꯅ, ꯏꯊꯤꯅꯤꯛꯁꯨ ꯅꯠꯇꯦ ꯁꯤꯗꯤ꯫ ꯃꯤ ꯑꯃ ꯂꯥꯟꯗꯥꯁꯔꯒ ꯑꯩꯈꯣꯏꯅ ꯁꯨꯝ ꯉꯥꯛꯄ ꯌꯥꯅꯤ, ꯊꯕꯥꯛ ꯄꯨꯊꯣꯛꯑ ꯅꯣꯡꯃꯩ ꯉꯥꯛꯄꯒꯤ ꯋꯥꯔꯤꯅꯦꯕ ꯇꯧꯔꯤꯁꯦ꯫ ꯑꯩꯈꯣꯏꯁꯦ, ꯑꯩꯈꯣꯏ ꯇꯧꯔꯤ ꯁꯨꯁꯥꯏꯠ ꯁ꯭ꯀꯣꯗꯅꯦ꯫ ꯃꯩꯇꯩꯁꯤꯡꯁꯦ ꯂꯣꯏꯅ ꯁꯤꯕꯒꯤ ꯀꯩꯅꯣ ꯉꯥꯏ ꯂꯩꯔꯕ꯫ ꯑꯩꯈꯣꯏ ꯁꯤꯗꯣꯏꯅꯤ, ꯃꯣꯏ ꯅꯣꯡꯃꯩ ꯀꯥꯞꯄꯛꯇꯣ ꯉꯥꯏꯔꯤꯅꯤ꯫ ꯑꯩꯈꯣꯏ ꯂꯣꯏꯅ ꯇꯝ ꯉꯝꯄꯣꯠꯇꯦ, ꯏꯝꯄꯦꯛꯇꯁꯨ ꯑꯗꯨꯝ ꯊꯥꯗꯔꯛꯄ ꯌꯥꯏꯀꯣ꯫ ꯃꯅꯤꯄꯨꯔ ꯌꯨꯅꯤꯚꯔꯁꯤꯇꯤ ꯑꯩꯅ ꯀ꯭ꯂꯥꯁ ꯂꯧꯔꯤꯉꯩꯗꯁꯨ ꯑꯗꯨꯝ ꯂꯣꯒꯤ ꯀ꯭ꯂꯥꯁ ꯂꯧꯔꯤꯉꯩꯗ ꯑꯗꯨꯝ ꯂꯣ ꯊꯨꯒꯥꯏꯔꯒ ꯅꯣꯡꯃꯩ ꯂꯤꯁꯤꯜꯂꯛꯇꯣꯏꯅꯤ ꯑꯩꯒꯤ ꯀ꯭ꯂꯥꯁꯔꯨꯝꯗ꯫ ꯁꯤꯒꯤ ꯐꯤꯕꯝꯗ ꯂꯥꯛꯑꯕꯅꯤ ꯑꯩꯈꯣꯏ ꯍꯧꯖꯤꯛ꯫ ꯅꯣꯕꯣꯗꯤ ꯁꯦꯐ ꯍꯤꯌꯔ꯫ ꯋꯥꯔ ꯑꯗꯨ ꯋꯥꯔ ꯁꯤꯗꯤ ꯑꯣꯜꯂꯕꯅꯤ꯫ ꯄꯨꯔꯥ ꯋꯥꯔ ꯐꯤꯜꯅꯦ, ꯕꯦꯇꯜ ꯐꯤꯜ ꯁꯦꯡꯉꯕꯅꯤ꯫ ꯄꯤꯛꯇꯨ ꯄꯤꯛꯄ ꯂꯝꯅꯤꯗꯅꯀꯣ, ꯃꯣꯏꯅ ꯀꯥꯞꯄꯛꯏꯕ ꯔꯣꯀꯦꯠꯀꯗꯨ ꯌꯥꯝ ꯁꯥꯡꯉꯤꯅꯦꯀꯣ꯫ ꯑꯗꯨꯅ ꯍꯧꯖꯤꯛ ꯂꯣꯏꯔꯤꯁꯤ ꯑꯩꯅ ꯁꯨꯝ ꯌꯦꯡꯖꯕꯗ, ꯑꯩ ꯌꯥꯝ ꯀꯟꯅ ꯈꯪꯕ ꯅꯠꯇꯦ, ꯁꯤꯗꯤ ꯑꯦꯛꯁꯇꯦꯟꯁꯟ ꯑꯣꯐ ꯃ꯭ꯌꯥꯟꯃꯥꯔ ꯋꯥꯔꯅꯤꯀꯣ꯫ ꯑꯁꯦꯡꯕꯗꯤ ꯃ꯭ꯌꯥꯟꯃꯥꯔꯒꯤ ꯋꯥꯔꯁꯤ ꯃꯅꯤꯄꯨꯔꯗ ꯁꯣꯛꯅꯔꯕꯅꯤꯀꯣ꯫ ꯃꯣꯏꯅ ꯈꯜꯂꯗꯤ ꯃ꯭ꯌꯥꯟꯃꯥꯔ ꯂꯧꯁꯤꯟꯒꯗꯣꯏꯅꯤ꯫ ꯑꯩꯈꯣꯏ ꯂꯝꯁꯦ ꯀꯨꯀꯤꯁꯤꯡꯅꯗꯤ ꯍꯔꯥꯎꯗꯅ ꯁꯦꯄꯔꯦꯠ ꯑꯦꯗꯃꯤꯅꯤꯁꯇ꯭ꯔꯦꯁꯟ ꯐꯪꯒꯅꯤ ꯀꯥꯏꯅ ꯂꯥꯡꯉ ꯃꯤꯒ ꯍꯥꯠꯇꯅ ꯇꯧꯔꯤꯀꯣ꯫ ꯈꯔ ꯂꯩꯔꯒ ꯃꯣꯏ ꯃ꯭ꯌꯥꯟꯃꯥꯔꯗ ꯇꯤꯟꯈ꯭ꯔꯗꯣꯏꯅꯤ ꯁꯤ ꯂꯝꯁꯤꯡꯁꯤ꯫ ꯁꯣꯏꯗ꯭ꯔꯕꯅꯤꯀꯣ꯫ ꯍꯧꯖꯤꯛ ꯂꯩꯕꯁꯦ ꯃ꯭ꯌꯥꯟꯃꯥꯔꯒꯤ ꯁꯤꯐꯥꯏ ꯇꯪꯈꯥꯏ ꯑꯃ ꯌꯥꯎꯔꯝꯒꯅꯤ ꯁꯤꯗ꯫ ꯑꯗ ꯗ꯭ꯔꯣꯟꯒꯗꯤ ꯏꯆꯝ ꯆꯝ ꯇꯧ ꯌꯥꯄꯣꯠꯇꯦ, ꯑꯩꯈꯣꯏ ꯉꯥꯡꯅꯔꯤꯅꯤ, ꯆꯥꯏꯅꯥꯗꯤ ꯂꯩꯔꯝꯒꯅꯤꯒ ꯍꯥꯏꯅꯔꯤꯅꯦꯕ꯫ ꯑꯩꯅ ꯈꯟꯕꯗ ꯃꯁꯤ ꯃ꯭ꯌꯥꯟꯃꯥꯔꯒꯤ ꯑꯦꯛꯁꯇꯦꯟꯁꯟꯅꯤ, ꯑꯗꯨꯅ ꯁꯣꯏꯗ꯭ꯔꯕꯅꯤ ꯃ꯭ꯌꯥꯟꯃꯥꯔ ꯂꯧꯁꯤꯟꯒꯗꯣꯏꯅꯤ꯫ ꯑꯩ ꯃꯃꯥꯡꯗꯁꯨ ꯊꯝꯖꯕꯅꯤ, ꯑꯩꯈꯣꯏꯒꯤ ꯗꯤꯁꯇ꯭ꯔꯤꯛ ꯃꯉꯥꯗꯤ ꯑꯣꯀꯨꯄꯥꯏ ꯇꯦꯔꯤꯇꯣꯔꯤꯅꯤ ꯑꯩꯅ ꯍꯥꯏꯖꯕꯅꯦꯕꯀꯣ꯫ ꯃꯌꯥꯝ ꯔꯦꯁꯄꯣꯟꯁ ꯌꯥꯝ ꯀꯟꯅ ꯂꯥꯛꯇꯦ꯫ ꯑꯗꯣ ꯑꯣꯀꯨꯄꯥꯏ ꯇꯦꯔꯤꯇꯣꯔꯤꯁꯤ ꯃꯃꯤꯡ ꯑꯃ ꯊꯣꯟꯕ ꯌꯥꯏ, ꯑꯩꯈꯣꯏ POKꯒꯤ ꯇꯥꯏꯞꯅꯤ ꯑꯩꯈꯣꯏꯁꯦ, ꯀꯣꯝ ꯍꯥꯏꯕ ꯌꯥꯏ, ꯀꯨꯀꯤ ꯑꯣꯀꯨꯄꯥꯏ ꯃꯅꯤꯄꯨꯔ꯫ ꯑꯣꯀꯨꯄꯥꯏ ꯃꯅꯤꯄꯨꯔ꯫ ꯑꯣꯏꯁꯨ ꯑꯣꯏꯔꯕꯅꯤ, ꯑꯣꯏꯕ ꯀꯔꯤꯝ ꯇꯧ ꯉꯝꯗꯦ꯫ ꯆꯪ ꯉꯝꯗꯦ, ꯆꯪ ꯉꯝꯗꯦ꯫ ꯑꯦꯛꯁꯟ ꯇꯧ ꯉꯝꯗꯦ꯫ ꯉꯝꯃꯔꯣꯏ, ꯑꯣꯀꯨꯄꯥꯏ ꯇꯦꯔꯤꯇꯣꯔꯤꯗꯤ ꯉꯝꯃꯔꯣꯏꯌꯦ꯫ ꯑꯩꯈꯣꯏꯅꯗꯤ ꯇꯠꯇꯅ ꯍꯥꯏꯔꯤꯕ ꯑꯁꯥꯝ ꯔꯥꯏꯐꯜ, ꯑꯗꯒꯤꯗꯤ BSF, ꯑꯗꯒꯤꯗꯤ CRPF ꯀꯥꯏꯅ ꯄꯟꯕꯤꯔꯤꯕꯀꯣ, ꯃꯣꯏ ꯀꯔꯤꯝ ꯇꯧ ꯉꯝꯃꯔꯣꯏ꯫ ꯀꯩꯅꯣ ꯑꯣꯖꯥ, ꯇꯦꯟꯁꯟꯕꯤꯌꯨ ꯑꯣꯖꯥ꯫ ꯑꯣꯀꯨꯄꯥꯏ ꯇꯧꯔ ꯂꯩꯈ꯭ꯔꯕꯅꯦꯕꯀꯣ꯫ ꯑꯗꯨꯅ ꯀꯔꯤꯝ ꯉꯝꯃꯔꯣꯏ꯫ ꯑꯗꯨꯅ ꯑꯁꯦꯡꯕꯗ ꯑꯩꯅ ꯍꯥꯏꯖꯧ ꯍꯥꯏꯔꯒꯗꯤ ꯀꯣꯀꯣꯃꯤꯅ ꯅꯨꯃꯤꯠ 5ꯅꯤꯒꯤ ꯃꯇꯝ ꯄꯤꯔꯤꯁꯦ, ꯀꯔꯤꯝ ꯇꯧꯔꯣꯏꯌꯦ꯫ ꯅꯨꯃꯤꯠ 5ꯅꯤꯗꯤ ꯉꯁꯤ ꯅꯣꯡꯃ ꯐꯥꯈ꯭ꯔꯦꯅꯀꯣ꯫ ꯂꯣꯏꯔꯅꯤ ꯅꯨꯃꯤꯠ 5ꯅꯤ is nothing꯫ ꯑꯗꯨꯅ ꯑꯩꯅ ꯈꯟꯕꯗ ꯅꯨꯃꯤꯠ 5ꯅꯤꯁꯦ ꯆꯠꯇ꯭ꯔꯒꯗꯤ ꯆꯠꯄꯤꯔꯣ ꯍꯥꯏꯕꯅꯦꯕ꯫ ꯑꯦꯛꯁꯟ ꯇꯧꯔ ꯅꯠꯇ꯭ꯔ ꯆꯠꯄꯤꯔꯣ ꯍꯥꯏꯕꯅꯦ꯫ ꯑꯦꯛꯁꯟꯗꯤ ꯇꯧꯔꯔꯣꯏꯕ ꯀꯩꯁꯨꯀꯣ꯫ ꯅꯍꯥꯟꯒꯤ ꯇꯧꯔꯛꯇꯦ, ꯍꯧꯖꯤꯛ ꯀꯩꯗꯧ ꯇꯧꯗꯣꯔꯤꯒꯦ? ꯑꯗꯨꯅ ꯑꯦꯛꯁꯟ ꯇꯧꯔꯛꯇꯕꯅꯤ꯫ ꯅꯨꯃꯤꯠ 5ꯅꯤꯁꯤ ꯌꯧꯔꯛꯑꯦ ꯈꯟꯕꯤꯔꯣ꯫ ꯀꯩꯗꯧꯒꯗꯒꯦ ꯍꯥꯏꯕꯒꯤ ꯋꯥꯈꯜꯗꯨ ꯑꯇꯣꯞꯄ ꯃꯤꯟꯁ ꯑꯃ ꯍꯥꯏꯇꯥꯔꯦ, ꯃꯤꯟꯁ ꯑꯃ ꯊꯤꯕꯤꯔꯣ꯫ ꯑꯗ ꯑꯔꯣꯏꯕꯗ ꯑꯩꯅ ꯍꯥꯏꯖꯔꯤꯁꯦ, ꯑꯩꯈꯣꯏ ꯏꯟꯗꯤꯌꯥꯟ ꯑꯥꯔꯃꯤ ꯒꯣꯔꯃꯦꯟ, ꯑꯩꯈꯣꯏ ꯁꯤꯗ Minister of Defence, Minister of Home Affairs ꯌꯥꯝ ꯃꯔꯨ ꯑꯣꯏꯕ꯫ ꯑꯁꯥꯝ ꯔꯥꯏꯐꯜꯁꯤ ꯃꯤꯅꯤꯁꯇꯔ ꯑꯣꯐ ꯍꯣꯝ ꯑꯦꯐꯤꯌꯔ ꯃꯈꯥ ꯂꯩꯅꯤ꯫ ꯑꯗꯒꯤꯗꯤ ꯑꯇꯩ ꯏꯟꯗꯤꯌꯥꯟ ꯑꯥꯔꯃꯤ ꯀꯥꯏꯅ ꯁꯤꯗ ꯃꯤꯅꯤꯁꯇꯔ ꯑꯣꯐ ꯗꯤꯐꯦꯟꯁꯀꯤ ꯃꯈꯥ ꯂꯩꯅꯦꯕꯀꯣ꯫ ꯑꯗ ꯑꯁꯥꯝ ꯔꯥꯏꯐꯜꯁꯨ ꯑꯣꯄꯔꯦꯁꯟ ꯀꯃꯥꯟꯗꯨꯗꯤ ꯃꯤꯅꯤꯁꯇꯔ ꯑꯣꯐ ꯗꯤꯐꯦꯟꯁꯀꯤ ꯃꯈꯥꯗ ꯂꯩꯗꯣꯏꯅꯤ, ꯏꯟꯗꯤꯌꯥꯟ ꯑꯥꯔꯃꯤ ꯃꯈꯥꯗ꯫ ꯑꯗꯨꯅ ꯑꯩꯅ ꯈꯟꯕꯗ ꯃꯣꯏꯅ ꯑꯦꯛ ꯇꯧꯗ꯭ꯔꯤꯁꯦ ꯉꯁꯥꯏꯒꯤ ꯂꯣꯏꯅꯃꯛ ꯇꯣꯛꯑꯀꯥꯟꯗ ꯃꯣꯏꯁꯦ ꯑꯩꯅ ꯈꯟꯕꯗ they are complicity in the commission of genocide꯫ ꯖꯤꯅꯣꯁꯥꯏꯠꯇꯤ ꯁꯦꯡꯉꯕꯅꯤꯀꯣ꯫ ꯃꯩꯇꯩꯁꯤ ꯖꯤꯅꯣꯁꯥꯏꯠ ꯇꯧꯒꯦ ꯍꯥꯏꯕꯒꯤ ꯀꯨꯀꯤ ꯇꯦꯔꯣꯔꯤꯁꯁꯤꯡꯁꯤꯒꯤ ꯑꯃꯠꯇ ꯉꯥꯏꯔ ꯄꯥꯟꯗꯝꯗꯤ ꯂꯣꯏꯅ ꯍꯥꯠꯇꯣꯛꯄ, ꯃꯩꯇꯩ ꯍꯥꯠꯇꯣꯛꯇ꯭ꯔꯒꯁꯨ intention to destroy in whole, in part ꯍꯥꯏꯗꯤ ꯌꯥꯎꯔꯕꯅꯦꯕ꯫ ꯖꯤꯅꯣꯁꯥꯏꯠ ꯀꯟꯚꯦꯟꯁꯟꯒꯤ ꯑꯥꯔꯇꯤꯀꯜ 1, 2, 3ꯗ ꯌꯥꯎꯔꯤꯁꯦ꯫ ꯑꯗꯣ ꯑꯩꯅ ꯈꯟꯕꯗ ꯀꯩꯝꯇ ꯑꯦꯛ ꯇꯧꯗꯕ ꯍꯥꯏꯁꯦ, ꯎꯅ ꯎꯅ ꯑꯦꯛ ꯇꯧꯗꯕ ꯁꯨꯝꯕ ꯏꯟꯗꯤꯌꯥꯟ ꯑꯥꯔꯃꯤ, ꯑꯗꯩ BSF, ꯑꯗꯩ ꯕꯣꯔꯗꯔ ꯁꯦꯀ꯭ꯌꯨꯔꯤꯇꯤ ꯐꯣꯔꯁ, ꯑꯗꯒꯤꯗꯤ ꯑꯁꯥꯝ ꯔꯥꯏꯐꯜ, CRPF ꯃꯌꯥꯝꯁꯦ, they are nothing, they are complicit to the crimeꯅꯤ꯫ ꯃꯁꯤ ꯑꯩꯅ ꯍꯥꯏꯕ ꯅꯠꯇꯦꯀꯣ, ꯖꯤꯅꯣꯁꯥꯏꯠ ꯀꯟꯚꯦꯟꯁꯟ 1948ꯀꯤꯗ ꯑꯥꯔꯇꯤꯀꯜ ꯅꯝꯕꯔ 3ꯗ ꯚꯦꯔꯤ ꯀ꯭ꯂꯤꯌꯥꯔꯅꯤ, ꯀꯝꯄ꯭ꯂꯤꯁꯤꯠ ꯇꯧꯔꯤꯁꯦ ꯁꯦꯡꯉꯦꯕꯀꯣ꯫ ꯑꯩꯅ ꯈꯟꯕꯗ ꯃꯣꯏꯒꯤ ꯃꯊꯛꯇ ꯄ꯭ꯔꯣꯁꯤꯀ꯭ꯌꯨꯠ ꯇꯧꯅꯕ ꯑꯩꯈꯣꯏ ꯁꯦꯝ ꯁꯥꯕ ꯗꯔꯀꯥꯔ ꯂꯩꯔꯕ꯭ꯔꯥ ꯍꯥꯏꯅ ꯊꯝꯖꯅꯤꯡꯉꯤ꯫ ꯑꯣꯀꯦ, ꯄ꯭ꯔꯣꯁꯤꯀ꯭ꯌꯨꯠ ꯇꯧꯅꯅꯕ ꯁꯦꯝ ꯁꯥꯕ ꯃꯊꯧ ꯇꯥꯔꯕ꯭ꯔꯥ ꯍꯥꯏꯕ ꯗꯔꯀꯥꯔ ꯂꯩꯔꯕ꯭ꯔꯥ ꯍꯥꯏꯕꯗꯨꯅꯤ꯫ ꯇꯁꯦꯡꯅ ꯃꯅꯤꯄꯨꯔꯗ ꯂꯩꯔꯤꯕ ꯑꯁꯥꯝ ꯔꯥꯏꯐꯜꯁꯤ ꯃꯁꯤꯡꯁꯤ ꯌꯥꯝꯃꯦ ꯍꯥꯏꯇꯥꯔꯦ꯫ DG Assam rifles ꯃꯈꯥꯗ ꯑꯩꯈꯣꯏꯒꯤ ꯂꯥꯛꯏꯁꯤ ꯃꯅꯤꯄꯨꯔꯗ ꯁꯦꯛꯇꯔ ꯃꯉꯥ ꯂꯩꯌꯦ꯫ ꯁꯦꯛꯇꯔ ꯃꯉꯥꯁꯦ 46 ꯕꯇꯥꯂꯤꯌꯟꯅꯤ ꯃꯅꯤꯄꯨꯔꯗ ꯂꯩꯔꯤꯁꯦ꯫ ꯁꯦꯛꯇꯔ ꯃꯉꯥꯁꯦ 9 ꯁꯦꯛꯇꯔ ꯏꯝꯐꯥꯜꯗ ꯂꯩꯔꯦ, 10 ꯁꯦꯛꯇꯔ ꯎꯈ꯭ꯔꯨꯜꯗ ꯂꯩꯔꯦ, 22 ꯁꯦꯛꯇꯔ ꯊꯧꯕꯥꯜ ꯂꯩ, 27 ꯁꯦꯛꯇꯔ ꯁꯤꯁꯤꯄꯨꯔ ꯂꯩ, ꯍꯧꯖꯤꯛ ꯀꯥꯞꯅꯔꯤꯕ ꯃꯣꯏꯔꯥꯡ ꯑꯦꯔꯤꯌꯥꯒꯤꯁꯤ 27 ꯁꯦꯛꯇꯔꯒꯤ ꯃꯈꯥꯗ ꯂꯩ, 28 ꯁꯦꯛꯇꯔ ꯀꯛꯆꯤꯡꯗ ꯂꯩ꯫ ꯑꯗꯨꯅ ꯁꯦꯛꯇꯔ ꯑꯃꯗ ꯂꯩꯔꯤꯁꯤ ꯑꯩꯈꯣꯏ ꯁꯤꯐꯥꯏ 5,428ꯒꯤ ꯁ꯭ꯇꯔꯦꯡꯅꯤ꯫ ꯇꯣꯇꯦꯜ ꯑꯩꯈꯣꯏꯒꯤ DG Assam rifle ꯃꯈꯥ ꯂꯩꯔꯤꯁꯦ ꯄꯔꯁꯣꯅꯦꯜꯁꯦ 65,143 ꯃꯥꯒꯤ ꯄꯔꯁꯣꯅꯦꯜ ꯁ꯭ꯇꯔꯦꯡꯁꯤ ꯂꯩ ꯍꯥꯏ꯫ ꯑꯗꯨꯅ ꯁꯦꯛꯇꯔ ꯑꯃꯗ ꯂꯩꯔꯤꯕ 12 ꯁꯦꯛꯇꯔ, ꯁꯦꯛꯇꯔ 12 ꯂꯩꯕꯩ ꯃꯅꯨꯡꯗ ꯁꯦꯛꯇꯔ ꯃꯉꯥꯗꯤ ꯃꯅꯤꯄꯨꯔꯗ ꯂꯩꯔꯤ꯫ ꯁꯦꯛꯇꯔ ꯃꯉꯥꯁꯤꯗ ꯁꯦꯛꯇꯔ ꯑꯃꯗꯒꯤ ꯁ꯭ꯇꯔꯦꯡꯁꯦ 5,428 ꯁ꯭ꯇꯔꯦꯡꯅꯤ꯫ ꯑꯗꯨꯒ ꯃꯅꯤꯄꯨꯔ ꯂꯩꯔꯤꯕ ꯑꯁꯥꯝ ꯔꯥꯏꯐꯜ ꯃꯁꯤꯡꯁꯤ ꯑꯩꯈꯣꯏꯒꯤ 5,428 ꯏꯟꯇꯨ 5, 27,142 ꯑꯁꯥꯝ ꯔꯥꯏꯐꯜ ꯃꯁꯤꯡꯅꯤ ꯂꯩꯔꯤꯁꯦ ꯍꯥꯏꯇꯥꯔꯦ꯫ ꯑꯗꯨꯅ ꯍꯥꯏꯔꯤꯕ 27,000, ꯁꯤꯐꯥꯏ 27,000ꯁꯦ, ꯍꯥꯏꯔꯤꯕ ꯁꯤꯐꯥꯏ 27,000ꯁꯦ CRPF, BSF ꯑꯃꯗꯤ ꯑꯇꯣꯞꯄ ꯄꯦꯔꯥꯃꯤꯂꯤꯇꯔꯤ ꯐꯣꯔꯁ, ꯃꯅꯤꯄꯨꯔ ꯄꯨꯂꯤꯁ ꯌꯥꯎꯗꯕꯤꯗ 27,000ꯃꯨꯛ ꯂꯩꯔꯤꯕ ꯑꯁꯥꯝ ꯔꯥꯏꯐꯜꯁꯤꯡꯅ ꯀꯩꯗꯧꯔꯀꯥꯟꯗ, ꯅꯠꯇ꯭ꯔꯒ ꯃꯈꯣꯏꯅ ꯌꯦꯡꯁꯤꯜꯂꯀꯥꯟꯗ, ꯅꯠꯇ꯭ꯔꯒ ꯃꯈꯣꯏꯅ ꯕꯦꯛ ꯇꯧꯔꯀꯥꯟꯗ ꯑꯁꯤꯒꯨꯝꯕ ꯃꯤꯁꯤ ꯃꯤꯅꯥꯁꯦ ꯍꯦꯟꯒꯠꯂꯛꯂꯤꯕ꯭ꯔꯥ ꯍꯥꯏꯕꯒꯤ ꯑꯗꯨꯒꯨꯝꯕ ꯆꯤꯡꯅꯕꯁꯨ ꯆꯥꯎꯅ ꯂꯩꯇꯕꯗꯤ ꯅꯠꯇꯦ꯫ ꯃꯔꯝꯗꯤ ꯀꯔꯤꯒꯤꯅꯣꯗ, GOC mountain division, 57 mountain division ꯂꯩꯔꯤꯕ ꯂꯩꯃꯈꯣꯡ ꯑꯦꯔꯤꯌꯥꯗꯒꯤ ꯑꯗꯨꯒꯨꯝꯂꯕ ꯗ꯭ꯔꯣꯟ ꯑꯦꯇꯦꯛ ꯇꯧꯔꯛꯑꯒꯗꯤ ꯀꯔꯝ ꯍꯥꯏꯅ ꯑꯗꯨꯋꯥꯏꯗ ꯑꯥꯔꯃꯤꯁꯤꯡꯗꯨ ꯀꯗꯥꯏ ꯂꯩꯒꯦ, ꯇꯨꯝꯃꯒ ꯂꯩꯔꯤꯕ꯭ꯔꯥ ꯅꯠꯇ꯭ꯔꯒ ꯃꯪ ꯃꯪ ꯂꯩꯔꯤꯕ꯭ꯔꯥ ꯍꯥꯏꯕ ꯋꯥꯍꯪꯁꯤꯁꯨ ꯍꯪꯗꯕ ꯌꯥꯔꯛꯇ꯭ꯔꯦ ꯄ꯭ꯔꯖꯥ ꯃꯌꯥꯝꯅ ꯍꯥꯏꯇꯥꯔꯦ꯫ ꯑꯗꯨꯅ ꯑꯩ ꯃꯊꯪꯒꯤ ꯔꯥꯎꯟꯁꯦ ꯑꯩ ꯗꯣꯛꯇꯔ ꯕꯣꯕꯣꯗ ꯊꯝꯖꯒꯦ꯫ ꯃꯔꯨꯑꯣꯏꯅ ꯁ꯭ꯋꯥꯏꯗ ꯑꯩꯈꯣꯏ ꯃꯤꯆꯝ ꯃꯤꯌꯥꯝꯁꯨ ꯑꯩꯈꯣꯏ ꯂꯝꯕꯤ ꯊꯣꯛꯑꯒ ꯍ꯭ꯌꯨꯃꯦꯟ ꯆꯦꯟ ꯈꯛꯇ ꯁꯦꯝꯕ ꯅꯠꯇꯕ, ꯂꯝꯕꯤ ꯊꯣꯛꯑꯒ ꯑꯩꯈꯣꯏ ꯃꯩꯔꯥ ꯄꯥꯏꯕꯤꯅ ꯃꯩꯔꯥ ꯔꯦꯂꯤ ꯆꯠꯄ ꯈꯛꯇ ꯅꯠꯇꯕ, ꯂꯝꯕꯤꯗ ꯊꯣꯛꯑꯒ ꯑꯩꯈꯣꯏ ꯌꯥꯏꯐꯔꯦ, ꯌꯥꯏꯐꯔꯦ, ꯌꯥꯏꯐꯃꯤꯟꯅꯔꯁꯤ ꯂꯥꯎꯕ ꯈꯛꯇ ꯅꯠꯇꯕ, ꯀꯔꯤꯒꯨꯝꯕ ꯑꯦꯛꯁꯟ ꯈꯔꯗꯤ ꯃꯊꯧ ꯇꯥꯔꯕ꯭ꯔꯥ ꯍꯥꯏꯕ ꯋꯥꯐꯝꯗꯨꯅꯤ ꯂꯥꯛꯏꯁꯦ꯫ ꯀꯩꯅꯣꯗ ꯋꯥꯍꯩ ꯈꯛꯇꯅ ꯌꯥꯔꯛꯇ꯭ꯔꯦ ꯍꯧꯖꯤꯛ ꯃꯇꯝꯁꯤꯗ꯫ ꯑꯩꯈꯣꯏꯁꯤ ꯁꯤꯗ ꯐꯝꯃꯤꯕ ꯅꯠꯇ꯭ꯔꯒ ꯑꯗꯨꯋꯥꯏꯗ ꯕꯖꯥꯔꯗ ꯀꯩꯊꯦꯜꯗ ꯆꯠꯂꯤꯕ ꯏꯃꯥ ꯏꯕꯦꯜ ꯅꯠꯇ꯭ꯔꯒ ꯂꯝꯕꯤꯗ ꯌꯨꯝꯗ ꯂꯩꯔꯤꯕ ꯂꯥꯏꯐꯁꯤ ꯀꯔꯝ ꯀꯥꯟꯗ ꯁꯦꯐ ꯑꯣꯏꯒꯗꯒꯦ ꯍꯥꯏꯁꯤ ꯂꯩꯔꯛꯇ꯭ꯔꯦ꯫ ꯃꯔꯝꯗꯤ ꯇꯧꯔꯛꯏꯕ ꯑꯦꯇꯦꯛ ꯈꯨꯇꯧꯁꯤꯅ ꯍꯥꯏꯇꯥꯔꯦ꯫ ꯀꯔꯤ ꯋꯥꯐꯝ ꯐꯣꯡꯗꯣꯛꯄꯤꯅꯤꯡꯉꯤ? ꯑꯍꯥꯟꯕꯃꯛꯇꯗ ꯉꯁꯤ ꯑꯩꯈꯣꯏꯒꯤ ꯂꯩꯈꯤꯗ꯭ꯔꯕ ꯀꯨꯀꯤ ꯇꯦꯔꯣꯔꯤꯁꯁꯤꯡꯅ ꯑꯦꯇꯦꯛ ꯇꯧꯕꯗ ꯃꯣꯏꯔꯥꯡꯗ ꯍꯧꯖꯤꯛ ꯍꯧꯖꯤꯛ ꯉꯥꯏꯍꯥꯛꯀꯤ ꯃꯃꯥꯡꯗ ꯊꯣꯛꯄꯒꯤ ꯀꯩꯅꯣꯁꯤꯗ ꯂꯩꯈꯤꯗ꯭ꯔꯕ ꯑꯍꯟꯗꯨ ꯌꯥꯝꯅ ꯇꯝꯊꯤꯅ, ꯀꯩꯁꯨ ꯈꯪꯖꯗꯕ ꯁꯤꯚꯤꯂꯤꯌꯟ ꯏꯆꯝ ꯆꯝꯕ ꯑꯩꯈꯣꯏꯒꯤ ꯑꯔꯥꯡꯕꯝ ꯑꯣꯏꯔꯒ ꯂꯩꯖꯕꯗꯨ ꯃꯌꯨꯝꯗ ꯄꯥꯜꯂ ꯁꯤꯕꯒꯤ ꯀꯩꯅꯣ ꯊꯧꯗꯣꯛꯁꯤꯗ ꯑꯩ ꯏꯁꯥꯃꯛ ꯑꯃꯗꯤ ꯑꯩꯈꯣꯏ ꯂꯩꯔꯤꯕ ꯃꯌꯥꯝ ꯄꯨꯝꯅꯃꯛꯅ ꯀꯣꯛ ꯅꯣꯟꯗꯨꯅ ꯈꯨꯔꯨꯝꯖꯔꯤ, ꯑꯋꯥꯕꯗ ꯑꯩꯈꯣꯏ ꯁꯔꯨꯛ ꯌꯥꯖꯔꯤ꯫ ꯉꯁꯤ ꯍꯧꯖꯤꯛ ꯍꯧꯖꯤꯛ ꯐꯝꯃꯤꯁꯤꯁꯨ ꯍꯥꯏꯗꯤ ꯐꯝꯕꯗ ꯃꯩꯇꯩ ꯃꯆꯥ ꯑꯃ ꯑꯣꯏꯅ ꯐꯝꯅꯤꯡꯉꯛꯇ꯭ꯔꯦ꯫ ꯍꯥꯏꯕꯗꯤ ꯖꯦꯅꯔꯦꯜ, ꯏꯟꯗꯤꯌꯥꯒꯤ ꯖꯦꯅꯔꯦꯜ ꯑꯃ ꯂꯥꯛꯑꯒ ꯁꯤꯗ ꯑꯩꯈꯣꯏ ꯆꯤꯐ ꯃꯤꯅꯤꯁꯇꯔꯒ ꯎꯅꯔꯒ ꯄꯤꯁ ꯄꯨꯔꯛꯑꯅꯤ, ꯑꯩꯈꯣꯏꯒꯤꯁꯤ ꯑꯣꯄꯔꯦꯁꯟ ꯄ꯭ꯔꯤꯄꯦꯌꯔꯅꯦꯁ ꯇꯧꯔꯒ ꯃꯁꯤ ꯇꯛꯈꯥꯏꯔꯅꯤ ꯍꯥꯏꯕꯒꯤ ꯋꯥꯐꯝꯁꯨ ꯐꯣꯡꯗꯣꯛꯑꯝꯃꯒ, ꯃꯁꯤ ꯐꯣꯡꯗꯣꯛꯑ ꯃꯇꯨꯡꯗ ꯍꯦꯛ ꯑꯦꯇꯦꯛ ꯇꯧꯕ꯫ ꯑꯃꯨꯛ ꯍꯜꯂꯒ ꯃꯦ 23ꯒꯤ ꯀꯩꯅꯣꯗ ꯌꯦꯡꯉꯁꯦꯕ, 28 ꯃꯦꯒꯤ 2023ꯗ ꯁꯦꯝ ꯀꯩꯅꯣꯁꯤꯗ ꯁ꯭ꯇꯦꯁꯟ ꯇꯧꯏ ꯃꯅꯣꯖ ꯄꯥꯟꯗꯦ, ꯑꯥꯔꯃꯤꯒꯤ ꯖꯦꯅꯔꯦꯜ ꯀꯩꯅꯣ ꯏꯟꯗꯤꯌꯥꯅ꯫ ꯃꯥ ꯂꯥꯛꯄ ꯃꯇꯝꯁꯤꯗꯁꯨ 13 different villages of Meitei community ꯇꯥꯔꯤꯕ ꯄꯦꯔꯤꯐꯔꯦꯜ ꯑꯦꯔꯤꯌꯥꯁꯤꯗ ꯁꯦꯝ ꯗꯦ ꯁꯦꯝ ꯇꯥꯏꯃꯤꯡꯗ ꯀꯨꯀꯤ ꯇꯦꯔꯣꯔꯤꯁꯁꯤꯅ ꯑꯦꯇꯦꯛ ꯇꯧꯋꯦꯕ꯫ ꯑꯗꯨ ꯑꯣꯏꯕ ꯇꯥꯔꯗꯤ ꯖꯦꯅꯔꯦꯜꯁꯤ ꯂꯥꯛꯑ ꯂꯥꯛꯑꯒ ꯑꯦꯇꯦꯛ ꯇꯧꯍꯜꯂꯕ꯭ꯔꯥ? ꯑꯩꯈꯣꯏ ꯏꯟꯗꯤꯌꯥ ꯒꯣꯔꯃꯦꯟꯒꯤ ꯂꯩꯉꯥꯛꯁꯤꯅ ꯑꯩꯈꯣꯏ ꯃꯩꯇꯩꯁꯤ ꯄꯨꯂꯞ ꯇꯨꯝꯅ ꯍꯥꯠꯄꯒꯤ ꯄ꯭ꯔꯣꯒ꯭ꯔꯥꯝ ꯑꯃ ꯁꯤꯟꯕꯤꯔꯕ꯭ꯔꯥ ꯍꯥꯏꯕꯒꯤ ꯋꯥꯍꯪꯁꯤ ꯄ꯭ꯔꯖꯥ ꯈꯨꯗꯤꯡꯃꯛꯅ ꯍꯧꯖꯤꯛ ꯍꯪꯉꯦ꯫ ꯑꯗꯨꯅ ꯃꯁꯤꯗ ꯑꯩꯈꯣꯏꯅ ꯌꯥꯏꯐꯔꯦ ꯂꯥꯎꯕꯒꯤ ꯃꯍꯨꯠꯇ ꯌꯨꯝꯊꯣꯡ ꯈꯨꯗꯤꯡꯗ ꯂꯩꯕ ꯏꯔꯩꯆꯥ ꯃꯌꯥꯝꯁꯤ ꯊꯣꯛꯃꯤꯟꯅꯔꯒ ꯃꯁꯤꯒꯤ ꯁꯣꯂꯨꯁꯟ ꯑꯃ ꯄꯨꯔꯛꯅꯕ ꯒꯣꯔꯃꯦꯟꯅꯁꯨ ꯌꯦꯡꯕꯤꯗ꯭ꯔꯕ, ꯁꯦꯟꯇ꯭ꯔꯦꯜ ꯒꯣꯔꯃꯦꯟꯅꯁꯨ ꯑꯩꯈꯣꯏꯒꯤ ꯄ꯭ꯔꯖꯥꯁꯤꯡ ꯉꯥꯛꯄ ꯉꯝꯗ꯭ꯔꯕ, ꯑꯗꯩ ꯌꯨꯝꯗ ꯂꯩꯕ ꯑꯃꯒ ꯁꯦꯐ ꯑꯣꯏꯁꯤꯜꯂꯛꯇ꯭ꯔꯕ, ꯉꯁꯤ ꯀꯔꯝ ꯀꯥꯟꯗ ꯀꯗꯥꯏꯗ ꯀꯪꯂꯥꯗ ꯇꯥꯔꯛꯀꯦꯔꯥ, ꯀꯛꯆꯤꯡꯗ ꯇꯥꯒꯦꯔꯥ, ꯃꯣꯏꯔꯥꯡꯗ ꯇꯥꯒꯦꯔꯥ, ꯑꯦꯅꯤꯋꯦꯔꯗ ꯃꯣꯏꯅ ꯊꯥꯗꯅꯤꯡꯕꯒꯤ ꯃꯑꯣꯡꯗ ꯑꯁꯨꯛ ꯌꯥꯝꯅ ꯑꯦꯗꯚꯥꯟꯁ ꯑꯣꯏꯔꯕ ꯁꯣꯐꯤꯁꯇꯤꯀꯦꯇꯦꯠ ꯋꯦꯄꯟ ꯃꯌꯥꯝ ꯑꯃ ꯁꯤꯖꯤꯟꯅꯔ ꯐꯥꯎꯕꯗ ꯇꯨꯃꯤꯟꯅ ꯂꯩꯕ ꯇꯥꯔꯗꯤ ꯀꯅꯥꯅ ꯄ꯭ꯔꯖꯥꯁꯤ ꯀꯟꯕꯤꯗꯣꯏꯅꯣ? ꯃꯁꯤꯒꯤ ꯋꯥꯍꯪꯁꯤ ꯄ꯭ꯔꯖꯥ ꯃꯌꯥꯝꯗ ꯂꯣꯏꯅ ꯃꯐꯝ ꯈꯨꯗꯤꯡꯃꯛꯇ ꯍꯪꯕ ꯍꯧꯔꯦ꯫ ꯃꯗꯨꯗ ꯅꯠꯇꯅ ꯑꯩꯈꯣꯏꯒꯤ ꯃꯅꯤꯄꯨꯔꯒꯤ ꯃꯄꯥꯟꯗ ꯂꯩꯔꯤꯕ ꯏꯔꯩꯆꯥ ꯃꯌꯥꯝꯁꯤꯁꯨ ꯐꯝꯕ ꯂꯦꯞꯄ ꯇꯨꯝꯕ ꯑꯩꯈꯣꯏꯒꯤ ꯍꯧꯔꯛꯐꯝꯗꯤ ꯃꯅꯤꯄꯨꯔꯗꯩ ꯂꯣꯏ ꯑꯣꯏꯕꯅꯤꯅ ꯈꯥꯡꯕ ꯉꯝꯃꯛꯇ꯭ꯔꯦꯕ꯫ ꯑꯗꯨꯅ ꯃꯄꯥꯟꯗ ꯂꯩꯔꯤꯕ ꯃꯌꯥꯝꯁꯦ ꯈꯥꯡꯕ ꯉꯝꯗ꯭ꯔꯕꯅꯦꯕ꯫ ꯉꯝꯗ꯭ꯔꯕꯅꯤ꯫ ꯍꯧꯖꯤꯛꯁꯤ ꯃꯄꯥꯟꯗ ꯂꯩꯔꯤꯕ ꯃꯌꯥꯝꯁꯦ, ꯍꯧꯖꯤꯛ ꯑꯁꯥꯝꯗ ꯂꯩꯕ ꯃꯩꯇꯩꯁꯤꯡ, ꯏꯚꯟ ꯕꯪꯒ꯭ꯂꯥꯗꯦꯁꯇ ꯂꯩꯕ ꯑꯣꯏꯁꯅꯨ, ꯏꯚꯟ ꯃ꯭ꯌꯥꯟꯃꯥꯔꯗ ꯂꯩꯍꯧꯔꯤꯕ ꯃꯩꯇꯩꯁꯤꯡ, ꯑꯗꯒꯤ ꯑꯩꯈꯣꯏꯒꯤ ꯏꯟꯗꯤꯌꯥꯒꯤ ꯃꯐꯝ ꯇꯣꯉꯥꯟ ꯇꯣꯉꯥꯟ ꯂꯩꯔꯤꯕ ꯑꯃꯗꯤ ꯑꯩꯈꯣꯏꯒꯤ ꯒ꯭ꯂꯣꯕꯦꯜꯒꯤ ꯑꯣꯏꯅ USꯇ ꯂꯩꯕ ꯑꯣꯏꯁꯅꯨ, ꯌꯨꯔꯣꯄꯤꯌꯟ ꯌꯨꯅꯤꯌꯟꯗ ꯑꯣꯏꯁꯅꯨ, ꯑꯁꯇ꯭ꯔꯦꯂꯤꯌꯥꯗ ꯂꯩꯕ ꯑꯣꯏꯁꯅꯨ, ꯍꯪꯉꯨ ꯍꯪꯉꯨꯕꯗ ꯑꯩꯈꯣꯏ ꯈꯥꯡꯕ ꯉꯝꯗ꯭ꯔꯦ ꯍꯥꯏꯕꯁꯤ ꯂꯣꯏꯅ ꯃꯁꯤ ꯂꯤꯃꯤꯠꯁꯤ ꯍꯦꯜꯂꯕꯅꯤ꯫ ꯃꯁꯤ ꯒꯣꯔꯃꯦꯟꯅ ꯃꯇꯝ ꯆꯥꯅ ꯑꯩꯈꯣꯏꯒꯤ ꯔꯦꯁꯄꯣꯟꯁꯤꯕꯜ ꯒꯣꯔꯃꯦꯟ ꯑꯃ ꯑꯣꯏꯅ, ꯔꯦꯁꯄꯣꯟꯁꯤꯕꯜ ꯂꯩꯉꯥꯛ ꯑꯃ ꯑꯣꯏꯅ ꯇꯧꯕꯤꯍꯧ ꯅꯠꯇ꯭ꯔꯕ ꯇꯥꯔꯗꯤ ꯃꯁꯤꯗꯒꯤ ꯍꯧꯔꯛꯄ ꯁꯤꯚꯤꯜ ꯋꯥꯔ ꯑꯆꯧꯕꯗꯨꯅ ꯈꯥꯝꯕ ꯂꯦꯞꯄ ꯉꯝꯃꯔꯣꯏ ꯍꯥꯏꯕꯁꯤ, ꯃꯁꯤꯒꯤ ꯄꯥꯟꯗꯝꯁꯤ ꯌꯧꯔꯛꯀꯅꯤ ꯍꯥꯏꯕꯒꯤ ꯍꯧꯖꯤꯛ ꯆꯤꯡꯅꯗꯕ ꯂꯩꯇ꯭ꯔꯦ꯫ ꯑꯗꯨꯅ ꯃꯁꯤ ꯑꯩꯈꯣꯏ ꯏꯔꯩꯆꯥ ꯈꯨꯗꯤꯡꯃꯛꯅ ꯊꯣꯛꯑꯒ ꯃꯁꯤ ꯃꯇꯝꯗꯨ ꯌꯧꯔꯦ꯫ ꯑꯩꯈꯣꯏ ꯗꯤꯁꯀꯁꯟꯒꯤ ꯃꯇꯝꯁꯤ ꯍꯦꯟꯈ꯭ꯔꯦ꯫ ꯆꯍꯤ 1ꯒ ꯊꯥ 6-7 ꯍꯦꯟꯅ ꯁꯦꯟꯇ꯭ꯔꯦꯜ ꯒꯣꯔꯃꯦꯟ ꯑꯃꯗꯤ ꯁ꯭ꯇꯦꯠ ꯒꯣꯔꯃꯦꯟꯅ ꯁꯣꯂꯨꯁꯟ ꯄꯨꯔꯛꯄ ꯉꯝꯗꯕ ꯇꯥꯔꯗꯤ ꯄ꯭ꯔꯖꯥ ꯑꯩꯈꯣꯏꯗ ꯁꯤꯟꯅꯕꯤꯔꯣ ꯍꯥꯏꯕꯁꯤ ꯃꯌꯥꯝꯒꯤ ꯈꯣꯜꯂꯥꯎ ꯑꯣꯏꯅ ꯇꯥꯕ ꯇꯥꯕꯅꯤ꯫ ꯑꯗꯨꯃꯛꯅꯤ ꯀꯣꯀꯣꯃꯤꯅ ꯍꯥꯏꯔꯤꯕ ꯍꯧꯖꯤꯛꯀꯤ ꯀꯩꯅꯣꯒꯤ ꯈꯣꯜꯂꯥꯎꯁꯦ꯫ Act or quit Manipur ꯍꯥꯏ, within 5 days. Yes. ꯑꯗꯨꯃꯛꯅꯤ ꯍꯧꯖꯤꯛ ꯍꯥꯏꯁꯤ꯫ ꯉꯝꯗꯕ ꯇꯥꯔꯗꯤ ꯊꯥꯗꯣꯛꯄꯤꯔꯣ, ꯑꯩꯈꯣꯏ ꯇꯧꯖꯔꯒꯦ ꯍꯥꯏꯕꯅꯦꯕ꯫ ꯁꯤꯒꯤ ꯄꯣꯠꯁꯤꯗ, ꯁꯤꯗ ꯇꯥꯕꯤꯍꯧꯗ ꯇꯥꯔꯗꯤ ꯌꯥꯝꯅ ꯆꯥꯎꯕ ꯖꯨꯟ 18ꯗꯒꯤ ꯍꯦꯟꯕ ꯑꯆꯧꯕ ꯑꯞꯔꯥꯏꯖꯤꯡ ꯑꯃ ꯃꯅꯤꯄꯨꯔꯗ ꯂꯥꯛꯀꯅꯤ ꯍꯥꯏꯁꯦ ꯊꯥꯖꯩ꯫ ꯃꯁꯤ ꯑꯍꯥꯟꯕꯗ ꯊꯝꯖꯒꯦ꯫ ꯑꯣꯀꯦ꯫ ꯃꯅꯤꯄꯨꯔꯒꯤ ꯃꯤꯌꯥꯝꯁꯦ ꯑꯦꯡꯒꯔ, ꯑꯗꯨꯒ ꯑꯗꯨꯒꯨꯝꯕ ꯑꯦꯒ꯭ꯔꯦꯁꯤꯞ ꯑꯣꯏꯕ ꯃꯌꯥꯝꯁꯦ ꯑꯗꯨꯝ ꯂꯥꯛꯄ ꯌꯥꯏ ꯍꯥꯏꯇꯥꯔꯦ꯫ ꯃꯅꯤꯄꯨꯔꯒꯤ ꯃꯤꯌꯥꯝꯁꯦ ꯀꯔꯝ ꯀꯥꯟꯗ ꯑꯩꯈꯣꯏ ꯐꯝꯃꯤꯕ, ꯅꯠꯇ꯭ꯔꯒ ꯂꯝꯕꯤꯗ ꯂꯩꯔꯤꯕ, ꯅꯠꯇ꯭ꯔꯒ ꯌꯨꯝꯗ ꯂꯩꯔꯤꯕ, ꯏꯚꯟ ꯆꯥꯛ ꯆꯥꯔꯤꯕ, ꯅꯠꯇ꯭ꯔꯒ ꯊꯕꯛ ꯏꯪꯈꯥꯡ ꯁꯨꯖꯔꯤꯕ ꯃꯌꯥꯝ, ꯁꯤꯚꯤꯂꯤꯌꯟꯁ ꯃꯌꯥꯝꯗ ꯑꯗꯨꯒꯨꯝꯕ ꯑꯦꯇꯦꯛ ꯃꯌꯥꯝꯁꯦ ꯂꯥꯛꯇꯥꯔꯒꯗꯤ, ꯃꯗꯨꯒꯤ ꯂꯥꯏꯐꯇꯨ ꯁꯦꯞ ꯇꯧꯕ ꯉꯝꯗ ꯇꯥꯔꯒꯗꯤ, ꯂꯩꯔꯤꯕ ꯃꯤꯆꯝ ꯄ꯭ꯔꯖꯥꯒꯤ ꯍꯛ, ꯂꯥꯏꯐ ꯉꯥꯛꯀꯅꯤ ꯍꯥꯏꯅ ꯂꯩꯔꯤꯕ ꯃꯌꯥꯝꯁꯤꯒꯤ ꯃꯊꯧꯗꯥꯡꯗꯣ ꯀꯗꯥꯏꯅꯣ ꯍꯥꯏꯕꯗꯨꯅ ꯑꯗꯨꯝ ꯑꯦꯡꯒꯔ, ꯑꯦꯒ꯭ꯔꯦꯁꯤꯞ ꯑꯣꯏꯕ ꯑꯦꯛꯁꯟ ꯃꯌꯥꯝꯁꯨ ꯑꯗꯨꯝ ꯎꯔꯛꯄ ꯌꯥꯏ ꯍꯥꯏꯕꯗꯨꯅꯤ꯫ ꯃꯗꯨ ꯇꯁꯦꯡꯅ ꯃꯤꯌꯥꯝꯗ ꯈꯥꯡꯕ ꯉꯝꯕꯒꯤ ꯄꯟꯈꯩꯗꯨ ꯂꯥꯟꯊꯣꯛꯈꯤꯕꯗꯨꯅꯅꯤ꯫ ꯑꯗꯨꯒ ꯃꯅꯤꯄꯨꯔꯒꯤ ꯂꯩꯔꯤꯕ ꯀꯟꯗꯤꯁꯟꯁꯤꯡꯗ ꯍꯥꯏꯇꯥꯔꯦ, ꯑꯥꯒꯁꯀꯤ ꯂꯥꯁ ꯋꯤꯛꯇꯅꯤ ꯍꯧꯖꯤꯛ DG Assam rifle ꯑꯩꯈꯣꯏ ꯕꯤꯀꯥꯁ, ꯂꯦꯐꯇꯤꯅꯦꯟꯠ ꯖꯦꯅꯔꯦꯜ ꯕꯤꯀꯥꯁ ꯃꯦꯍꯇ꯭ꯔꯥ ꯂꯥꯛꯄꯤꯔꯝꯕꯗꯨ, ꯑꯗꯨꯒꯤ ꯃꯃꯥꯡ ꯆꯍꯤꯗꯁꯨ ꯑꯗꯨꯃꯥꯏꯅ ꯑꯩꯈꯣꯏꯒꯤ ꯃꯅꯣꯖ ꯄꯥꯟꯗꯦ ꯑꯥꯔꯃꯤ ꯆꯤꯐ ꯂꯥꯛꯑꯝꯕ ꯀꯥꯟꯗ ꯑꯦꯇꯦꯛꯁꯤꯡꯒꯤ ꯍꯦꯛ ꯇꯧꯕ ꯌꯥꯝꯅ ꯀ꯭ꯔꯣꯅꯣꯂꯣꯖꯤꯀꯦꯜꯂꯤ ꯆꯥꯟꯅꯕ ꯑꯣꯏꯕꯁꯨ ꯌꯥꯏ꯫ ꯃꯍꯥꯛꯅ ꯑꯗꯨꯃꯥꯏꯅ ꯏꯟꯁꯤꯜꯂꯝꯅꯤ ꯍꯥꯏꯕꯃꯛ ꯅꯠꯇ꯭ꯔꯁꯨ ꯍꯦꯛ ꯍꯦꯛ ꯆꯥꯟꯅꯕ꯫ ꯑꯗꯨꯅ ꯍꯟꯗꯛꯁꯨ ꯍꯦꯛ ꯆꯠꯈꯤꯕꯒ ꯑꯗꯨꯃꯥꯏꯅ ꯑꯍꯦꯟꯕ ꯇꯦꯛꯅꯣꯂꯣꯖꯤ ꯁꯤꯖꯤꯟꯅꯔꯀꯥꯟꯗ ꯑꯦꯇꯦꯛ ꯇꯧꯔꯛꯄ ꯃꯌꯥꯝꯁꯤꯅꯅꯦ꯫ ꯑꯗꯨꯕꯨ ꯃꯅꯤꯄꯨꯔꯒꯤ ꯃꯄꯥꯟꯗ ꯂꯩꯔꯤꯕ ꯇꯣꯉꯥꯟ ꯇꯣꯉꯥꯟꯕ ꯅ꯭ꯌꯨꯁ ꯆꯦꯅꯦꯜꯁ, ꯃꯔꯨꯑꯣꯏꯅ CNN news 18ꯒꯤꯗ three tyre ꯋꯦꯗ ꯃꯅꯤꯄꯨꯔ ꯏꯔꯥꯡꯒꯤ ꯂꯣꯏꯁꯤꯟꯅꯕꯒꯤ ꯃꯅꯤꯄꯨꯔꯒꯤ ꯁꯤꯒꯨꯝꯕ ꯁꯦꯠꯑꯞ ꯍꯥꯏꯇꯥꯔꯦ, ꯑꯩꯈꯣꯏꯒꯤ ꯊꯣꯛꯂꯛꯂꯤꯕ ꯏꯔꯥꯡ ꯃꯌꯥꯝꯁꯤꯒꯤꯗꯃꯛꯇ ꯀꯟꯅ ꯌꯦꯡꯁꯤꯟꯕ ꯊ꯭ꯔꯤ ꯇꯌꯔꯒꯤ ꯁꯤꯁꯇꯦꯝ ꯑꯃꯁꯨ ꯁꯦꯝꯃꯒ ꯌꯥꯝ ꯊꯨꯅ ꯂꯣꯏꯁꯤꯟꯅꯕꯒꯤ ꯁꯤꯁꯇꯦꯝ ꯑꯃꯁꯨ ꯂꯩꯒꯅꯤ ꯍꯥꯏꯕ ꯋꯥꯐꯝꯁꯨ ꯐꯣꯡꯗꯣꯛꯄꯤꯈꯤꯕ ꯂꯩꯔꯦ꯫ ꯑꯗꯨꯅ ꯑꯩꯈꯣꯏꯒꯤ ꯁꯤꯒꯤ CNN news 18ꯒꯤ ꯑꯁꯤꯒꯨꯝꯕ three tier level, three tier ꯃꯈꯣꯏꯅ ꯀꯣꯠ ꯇꯧꯔꯛꯄꯁꯤꯁꯨ ꯑꯩꯈꯣꯏ ꯅꯤꯡꯁꯤꯡꯕ ꯌꯥꯏ꯫ ꯑꯗꯨꯕꯨ who save Meitei, who save the people of Manipur ꯍꯥꯏꯕꯁꯤꯅꯤ ꯌꯥꯝ ꯃꯔꯨ ꯑꯣꯏꯔꯤꯗꯤ꯫ ꯑꯗꯨꯅ ꯃꯁꯤꯗ ꯑꯁꯥꯝ ꯔꯥꯏꯐꯜꯁ ꯅꯠꯇ꯭ꯔꯒ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡꯅ ꯑꯗꯨꯋꯥꯏꯗ ꯑꯣꯄꯔꯦꯁꯟ ꯆꯪꯁꯤꯜꯂꯨꯔꯀꯥꯟꯁꯨ, ꯏꯚꯟ CRPFꯅ ꯈꯨꯠꯂꯥꯏ ꯐꯥꯔꯨꯔꯒꯁꯨ ꯑꯁꯥꯝ ꯔꯥꯏꯐꯜꯁꯤꯡꯁꯤꯅ ꯈꯨꯠꯂꯥꯏꯗꯨ ꯄꯨꯈꯤꯅꯨ ꯍꯥꯏꯕꯒꯤ ꯍꯥꯏꯔꯛꯑꯦ ꯍꯥꯏꯕꯒꯤ ꯋꯥꯐꯝ ꯀꯣꯠ ꯇꯧꯕꯁꯨ ꯂꯩꯈ꯭ꯔꯦ ꯍꯥꯏꯇꯥꯔꯦ꯫ ꯑꯗꯨꯅ ꯃꯅꯤꯄꯨꯔ ꯂꯩꯔꯤꯕ ꯁꯤꯐꯥꯏꯁꯤꯡ, ꯃꯔꯨꯑꯣꯏꯅ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡꯁꯦ ꯃꯤꯌꯥꯝꯅ ꯊꯥꯖꯕ ꯊꯝꯃꯛꯇꯕꯁꯦ ꯁ꯭ꯋꯥꯏꯗ ꯑꯗꯨꯝ ꯂꯩꯌꯦ꯫ ꯀꯔꯤ ꯍꯥꯏꯕꯤꯅꯤꯡꯉꯤ ꯑꯣꯖꯥ ꯁꯇ꯭ꯌꯖꯤꯠ? ꯁꯨꯃꯥꯏꯅ ꯅ꯭ꯌꯨꯁ 18ꯅꯁꯨ ꯑꯗꯨꯃꯥꯏꯅ ꯊ꯭ꯔꯤ ꯇꯌꯔꯒꯤ ꯑꯣꯏꯕ, ꯊ꯭ꯔꯤ ꯋꯦ ꯍꯥꯏꯇꯥꯔꯦ, ꯇꯌꯔꯗꯤ ꯅꯠꯇꯦ, ꯋꯦ, ꯃꯃꯥꯏ ꯑꯍꯨꯝ ꯂꯣꯡꯕ, ꯃꯥꯏꯀꯩ ꯑꯍꯨꯝꯗ ꯌꯦꯡꯁꯤꯜꯂꯒ ꯁꯤꯒꯨꯝꯕ ꯊꯧꯗꯣꯛ ꯋꯥꯊꯣꯛꯁꯤꯡꯁꯦ, ꯃꯔꯨꯑꯣꯏꯅ ꯗ꯭ꯔꯣꯟ ꯑꯦꯇꯦꯛ ꯑꯗꯨꯒ ꯑꯇꯣꯞꯄ ꯁꯣꯐꯤꯁꯇꯤꯀꯦꯇꯦꯗ ꯋꯤꯄꯟ ꯁꯤꯖꯤꯟꯅꯔꯛꯄ ꯃꯌꯥꯝꯗꯨ ꯌꯦꯡꯁꯤꯜꯂꯀꯥꯟꯗ ꯐꯥꯗꯅꯕ ꯇꯧꯔꯤ ꯍꯥꯏ꯫ ꯑꯇꯣꯞꯄ DG Assam rifle ꯃꯥꯏꯀꯩꯗꯒꯤꯁꯨ, ꯑꯗꯨ ꯃꯅꯤꯄꯨꯔ ꯒꯚꯔꯟꯃꯦꯟꯠ ꯃꯥꯏꯀꯩꯗꯒꯤꯁꯨ, ꯃꯅꯤꯄꯨꯔ ꯄꯨꯂꯤꯁ ꯃꯥꯏꯀꯩꯗꯒꯤꯁꯨ ꯑꯇꯣꯞꯄ ꯍꯥꯏꯔꯤꯕ ꯑꯦꯇꯦꯛꯁꯤꯡ ꯑꯗꯨ ꯊꯤꯡꯅꯅꯕꯒꯤꯗꯃꯛꯇ ꯃꯈꯣꯏꯒꯤ ꯑꯣꯏꯕ ꯂꯥꯂꯣꯡꯁꯤꯡ ꯌꯥꯠꯄꯕꯨꯗꯤ ꯂꯩꯔꯝꯕꯗꯤ ꯌꯥꯏ꯫ ꯑꯗꯨꯃꯛꯄꯨ ꯍꯧꯖꯤꯛꯃꯛꯀꯤꯗꯤ ꯍꯧꯖꯤꯛ ꯁꯦꯐ ꯑꯣꯏꯗ꯭ꯔꯤ꯫ ꯏꯚꯟ ꯃꯣꯏꯔꯥꯡꯗ ꯇꯧꯔꯤꯕ, ꯍꯧꯖꯤꯛ ꯉꯥꯏꯍꯥꯛꯀꯤ ꯃꯃꯥꯡꯗ ꯇꯧꯔꯤꯕ ꯔꯣꯀꯦꯠ ꯑꯦꯇꯦꯛꯁꯤꯅ ꯑꯗꯨꯒꯤ ꯆꯞ ꯆꯥꯕ ꯈꯨꯗꯝꯅꯤ ꯍꯥꯏꯇꯥꯔꯦ꯫ ꯁꯤ ꯗꯤꯐꯦꯟ ꯇꯧꯅꯅꯕ ꯖꯥꯃꯔ ꯅꯠꯇ꯭ꯔꯒ ꯑꯗꯨꯒꯨꯝꯕ ꯁꯣꯐꯤꯁꯇꯤꯀꯦꯠ ꯋꯦꯄꯟ ꯗꯤꯐꯦꯟ ꯇꯧꯅꯅꯕ ꯑꯃꯠꯇ ꯂꯩꯇ꯭ꯔꯦ ꯍꯥꯏꯇꯥꯔꯦ꯫ ꯍꯨ ꯁꯦꯚ ꯃꯩꯇꯩ ꯍꯥꯏꯕ ꯋꯥꯐꯝꯁꯤꯗꯅꯤ ꯆꯣꯡꯊꯣꯔꯛꯏꯁꯦ꯫ ꯀꯔꯤ ꯍꯥꯏꯕꯤꯅꯤꯡꯉꯤ ꯑꯣꯖꯥ? ꯀꯦ, ꯏꯍꯥꯟ ꯍꯥꯟꯕꯗ ꯑꯩꯈꯣꯏꯒꯤ ꯁꯣꯛꯄ ꯈꯣꯠꯄꯒꯤ ꯍꯥꯏꯐꯦꯠ ꯅꯨꯡꯉꯥꯏꯇꯕꯗꯣ ꯐꯣꯡꯗꯣꯛꯈ꯭ꯔꯒ, ꯑꯩꯈꯣꯏꯒꯤ ꯉꯁꯤ ꯑꯍꯜ ꯑꯃ ꯆꯍꯤ 70ꯃꯨꯛ ꯁꯨꯔꯕꯅꯤ꯫ ꯑꯗꯣ ꯍꯥꯏꯐꯦꯠ ꯑꯩꯈꯣꯏꯒꯤ ꯑꯔꯥꯡꯐꯝꯒꯤ ꯇꯧꯐꯝ ꯊꯣꯛꯄ ꯃꯌꯥꯝ ꯁꯦꯠꯇꯅ ꯈꯣꯠꯇꯅ ꯌꯨꯝꯗꯒꯤ ꯊꯣꯛꯂꯛꯑꯒ ꯏꯃꯨꯡꯗꯨꯒꯤ ꯀꯔꯃꯒꯤ ꯊꯕꯛ ꯇꯧꯔꯤꯉꯩꯗ ꯑꯩꯈꯣꯏꯒꯤ ꯀꯥꯞꯄꯛꯑꯒ ꯂꯩꯈꯤꯗꯕꯗꯣ, ꯃꯗꯨ ꯅꯨꯡꯉꯥꯏꯇꯕ ꯐꯥꯎꯏ꯫ ꯑꯗꯨꯒ ꯃꯁꯤꯗ ꯁꯣꯛꯏꯁꯦ ꯅꯨꯄꯤ ꯃꯆꯥ ꯑꯃ, ꯆꯍꯤ 13 ꯁꯨꯔꯤꯕ ꯅꯨꯄꯤ ꯃꯆꯥ ꯑꯃꯁꯨ ꯁꯣꯛꯏ꯫ ꯃꯗꯨꯒꯤ ꯅꯨꯡꯉꯥꯏꯇꯕ, ꯑꯗꯒꯤ ꯃꯈꯣꯏ ꯑꯅꯗꯔ ꯃꯔꯤ ꯑꯃꯁꯨ ꯌꯥꯝ ꯊꯤꯅ ꯁꯣꯛꯏ꯫ ꯃꯤ ꯇꯔꯨꯛꯃꯨꯛ ꯁꯣꯛꯏ, ꯃꯉꯥ ꯇꯔꯨꯛ ꯑꯗꯨꯝ ꯍꯥꯏꯔꯤ꯫ ꯃꯁꯤꯒꯤ ꯁꯣꯛꯄꯗꯨ ꯑꯩꯈꯣꯏꯅ ꯍꯧꯖꯤꯛ ꯍꯧꯖꯤꯛꯀꯤ ꯃꯈꯣꯏꯒꯤ ꯁꯣꯛꯄ, ꯑꯗꯒꯤ ꯍꯣꯁꯄꯤꯇꯥꯜꯗ ꯄꯨꯕ ꯈꯣꯠꯄ, ꯃꯗꯨ ꯃꯇꯦꯡ ꯄꯥꯡꯕ ꯈꯣꯠꯄꯗꯣ ꯑꯩꯈꯣꯏꯒꯤ ꯂꯣꯀꯦꯂꯤꯇꯤ ꯃꯌꯥꯝ, ꯑꯗꯒꯤ ꯑꯩꯈꯣꯏꯒꯤ ꯔꯦꯗ ꯀ꯭ꯔꯣꯁꯀꯤ ꯂꯩꯕꯤꯔꯤꯕ, ꯑꯗꯨ ꯃꯅꯤꯄꯨꯔ ꯒꯣꯔꯃꯦꯟꯅ ꯃꯇꯦꯡ ꯄꯥꯡꯕꯤꯌꯨ ꯍꯥꯏꯕꯁꯤ ꯑꯩ ꯏꯍꯥꯟ ꯍꯥꯟꯅ ꯊꯝꯖꯒꯦ꯫ ꯑꯅꯤꯁꯨꯕꯗ ꯀꯦ, ꯑꯩꯈꯣꯏꯒꯤ ꯃꯅꯤꯄꯨꯔꯗ ꯂꯥꯛꯏꯕꯁꯦ ꯍꯥꯟꯅꯗꯤ ꯑꯩꯈꯣꯏꯅ ꯃꯌꯥꯝꯅ ꯁꯨꯝ ꯍꯥꯏꯕꯗ ꯑꯩꯈꯣꯏ ꯀꯨꯀꯤ ꯃꯩꯇꯩ ꯀꯟꯐ꯭ꯂꯤꯛ ꯀꯥꯏꯅ ꯁꯨꯝ ꯍꯥꯏꯅꯩꯀꯣ꯫ ꯃꯁꯤꯒꯤ ꯇꯔꯃꯤꯅꯣꯂꯣꯖꯤꯁꯤ ꯈꯤꯇꯪ ꯁꯣꯏꯕ ꯃꯥꯜꯂꯤ ꯍꯥꯏꯕꯁꯤꯃ ꯑꯩ ꯍꯥꯟꯅ ꯈꯤꯇꯪ ꯁꯦꯝꯗꯣꯛꯆꯔꯒꯦ꯫ Right, right. ꯍꯧꯖꯤꯛꯀꯤꯁꯤꯗꯤ ꯑꯩꯈꯣꯏꯒꯤ ꯀꯨꯀꯤ ꯇꯦꯔꯣꯔꯤꯁꯁꯤꯡꯅ ꯃꯩꯇꯩꯁꯤꯡꯗ ꯂꯥꯟꯗꯥꯔꯛꯄ ꯍꯥꯏꯕ ꯐꯨꯜ ꯇꯦꯔꯣꯔꯤꯖꯝ꯫ ꯑꯣꯟꯊꯣꯔꯛꯄ ꯍꯥꯏꯅ ꯍꯥꯟꯅ ꯑꯩꯈꯣꯏꯅ ꯑꯩꯈꯣꯏꯒꯤ ꯃꯅꯤꯄꯨꯔꯗ ꯂꯩꯔꯝꯃꯤꯕꯁꯦ ꯊꯃꯣꯏ ꯀꯌꯥꯝ ꯆꯥꯎꯒꯦꯕꯨ ꯅꯨꯡꯇꯤꯒꯤ ꯐꯨꯔꯛꯑꯕ, ꯅꯨꯡꯇꯤꯒꯤ ꯍꯥꯠꯂꯕ ꯐꯥꯎꯗ ꯑꯗꯨꯝ ꯃꯤꯂꯤꯇꯦꯟ ꯀꯌꯥꯐꯥꯎ ꯈꯔ ꯈꯔ ꯍꯥꯏꯕꯤꯔꯝꯕꯅꯦꯕ꯫ ꯇꯦꯔꯣꯔꯤꯁ ꯍꯥꯏꯁꯦ ꯁꯨꯡꯍꯥꯏ ꯍꯥꯏꯔꯝꯗꯕꯅꯦꯕ꯫ ꯏꯚꯟ ꯀꯨꯀꯤ ꯏꯆꯤꯟ ꯏꯅꯥꯎꯅ ꯍꯥꯏꯔꯤꯕ ꯑꯗꯨꯒꯤ ꯍꯥꯏꯔꯝꯃꯤꯕ꯫ ꯇꯔꯝ ꯁꯤꯖꯤꯟꯅꯔꯤꯕꯅꯤ꯫ ꯑꯗꯨꯕꯨ ꯁꯦꯞꯇꯦꯝꯕꯔ 1ꯗ ꯑꯩꯈꯣꯏꯒꯤ ꯗ꯭ꯔꯣꯟ ꯊꯥꯗꯔꯛꯑꯒ ꯃꯤꯆꯝꯗ, ꯏꯆꯝ ꯅꯣꯟ ꯀꯝꯕꯥꯇꯦꯟꯇ, ꯑꯗꯒꯤ ꯅꯨꯄꯤ ꯑꯃ ꯂꯩꯈꯤꯗꯕ, ꯑꯗꯒꯤ ꯃꯆꯥ ꯁꯣꯛꯍꯟꯕ, ꯃꯁꯨꯝ ꯇꯧꯔꯛꯄꯁꯦ, ꯃꯁꯤꯗꯩꯗꯤ ꯑꯩꯈꯣꯏꯒꯤ ꯃꯤ ꯅꯠꯇꯕꯒꯤ ꯂꯤꯆꯠ ꯆꯠꯄ ꯀꯥꯡꯕꯨ ꯂꯥꯛꯑꯦ꯫ ꯑꯗꯨꯅ ꯍꯧꯖꯤꯛ ꯍꯧꯖꯤꯛ ꯂꯩꯔꯤꯕ ꯃꯅꯤꯄꯨꯔꯗ ꯂꯩꯔꯤꯕ ꯑꯩꯈꯣꯏꯒꯤ ꯃꯤꯁꯤꯡꯁꯦ, ꯊꯥꯏꯅ ꯑꯍꯜ ꯂꯃꯟꯅ ꯍꯥꯏꯔꯝꯃꯦ, ꯃꯅꯤꯄꯨꯔꯗ ꯂꯩꯔꯝꯕꯁꯦ ꯅꯃꯥꯡꯁꯨ ꯂꯥꯡ ꯅꯇꯨꯡꯁꯨ ꯇꯦꯟ ꯍꯥꯏꯁꯦ ꯌꯥꯝ ꯇꯣꯏꯅ ꯍꯥꯏꯕꯤꯌꯦꯕ꯫ ꯃꯗꯨꯒꯤ ꯅꯃꯥꯡꯁꯨ ꯂꯥꯡ ꯅꯇꯨꯡꯁꯨ ꯇꯦꯟ, ꯆꯠꯐꯝ ꯑꯝꯇ ꯂꯩꯇ꯭ꯔꯦ, ꯂꯣꯏꯅ ꯀꯣꯏꯁꯤꯜꯂꯒ ꯂꯩꯔꯦ ꯍꯥꯏꯕ ꯐꯤꯕꯝꯗꯣ ꯍꯧꯖꯤꯛ ꯍꯧꯖꯤꯛ ꯂꯩꯔꯦ ꯍꯥꯏꯕꯁꯤꯃ ꯊꯝꯖꯒꯦ꯫ ꯑꯅꯤꯁꯨꯕꯗ ꯑꯩꯈꯣꯏꯅ ꯁꯦꯀ꯭ꯌꯨꯔꯤꯇꯤ ꯑꯥꯁꯄꯦꯛ ꯑꯃ ꯊꯝꯕ ꯌꯥꯕꯁꯦ, ꯃꯅꯤꯄꯨꯔꯒꯤ ꯇꯝꯄꯥꯛ ꯑꯌꯥꯝꯕꯗ 19 ꯄꯨꯂꯤꯁ ꯁ꯭ꯇꯦꯁꯟꯁꯤꯅ ꯀꯣꯚꯔ ꯇꯧꯕꯁꯦ ꯍꯧꯖꯤꯛ Armed Forces Special Power Act ꯂꯩꯇ꯭ꯔꯦ, ꯑꯗꯨꯅ ꯃꯁꯤꯁꯤꯗ ꯀꯅꯥꯝꯇꯅ ꯀꯣꯚꯔ ꯇꯧꯗ꯭ꯔꯦꯕ꯫ ꯑꯁꯥꯝ ꯔꯥꯏꯐꯜ, ꯑꯥꯔꯃꯤ ꯑꯝꯇ ꯑꯣꯄꯔꯦꯠ ꯇꯧꯗꯦꯕ꯫ ꯑꯁꯥꯝ ꯔꯥꯏꯐꯜ ꯑꯅꯤꯈꯛ ꯑꯣꯄꯔꯦꯠ ꯇꯧꯔꯝꯃꯤ, ꯑꯗꯨ ꯂꯧꯊꯣꯛꯈ꯭ꯔꯦꯕ꯫ ꯑꯗꯨ ꯃꯣꯏ ꯂꯧꯊꯣꯔꯀꯥꯟꯗ ꯀꯔꯤ ꯎꯒꯦ ꯍꯥꯏꯕ ꯃꯇꯝꯗ, ꯑꯦꯟꯇꯥꯌꯔ ꯃꯅꯤꯄꯨꯔ ꯚꯦꯂꯤꯗ ꯄ꯭ꯔꯣꯕ꯭ꯂꯦꯝ ꯑꯝꯇ ꯂꯩꯇꯦ꯫ ꯑꯗꯒꯤ ꯁꯤꯗꯒꯤ ꯃꯌꯥꯝꯁꯤꯗꯒꯤ ꯑꯇꯣꯞꯄꯗ ꯑꯦꯇꯦꯛ ꯇꯧꯔꯨꯕꯒꯤ ꯑꯝꯇ ꯂꯩꯇꯦ꯫ ꯑꯗꯨꯅ ꯑꯩꯈꯣꯏꯒꯤ ꯃꯌꯥꯝꯅ ꯀ꯭ꯔꯣꯅꯣꯂꯣꯖꯤ ꯁꯨꯝ ꯍꯥꯏꯀꯣ, ꯁꯨꯝ ꯌꯦꯡꯕ ꯃꯇꯝꯗ ꯍꯧꯖꯤꯛ ꯐꯥꯎꯗ ꯇꯧꯔꯛꯏꯁꯦ ꯃꯅꯤꯄꯨꯔꯗ ꯇꯝꯄꯥꯛꯇ ꯂꯩꯔꯤꯕ ꯃꯩꯇꯩꯁꯤꯡꯁꯤꯅ ꯃꯤꯉꯣꯟꯗ ꯑꯦꯇꯦꯛ ꯇꯧꯔꯨꯕ, ꯍꯥꯠꯂꯨꯕ, ꯑꯁꯥꯝ ꯔꯥꯏꯐꯜ ꯑꯥꯔꯃꯤ ꯂꯩꯇ꯭ꯔ ꯐꯥꯎꯗ ꯀꯔꯤꯝ ꯄꯤꯁꯐꯨꯜ ꯑꯣꯏ ꯍꯥꯏꯕꯁꯤ ꯎꯠꯂꯤ꯫ ꯑꯗꯣ ꯍꯧꯖꯤꯛ ꯇꯧꯔꯤꯕ ꯑꯦꯇꯦꯛꯁꯤꯗꯤ ꯍꯧꯖꯤꯛ ꯍꯧꯖꯤꯛ ꯑꯁꯥꯝ ꯔꯥꯏꯐꯜ ꯂꯩꯔꯤꯕ ꯀꯥꯡꯕꯨ ꯑꯃꯅ 60,000 ꯍꯥꯏ, ꯀꯥꯡꯕꯨ ꯑꯃꯅ 46,000 ꯍꯥꯏ, ꯐꯤꯒꯔꯗꯤ ꯌꯥꯝ ꯀꯟꯐ꯭ꯌꯨꯖꯤꯡꯅꯤꯀꯣ꯫ ꯐꯤꯒꯔꯁꯤ ꯑꯗꯨꯝ ꯑꯞ ꯗꯥꯎꯟ ꯂꯩꯅꯤ꯫ ꯃꯁꯤꯅ ꯑꯣꯄꯔꯦꯠ ꯇꯧꯔꯤꯕ, ꯃꯈꯣꯏꯅ ꯂꯦꯡꯁꯤꯜꯂꯒ ꯂꯩꯔꯤꯕ ꯃꯐꯝꯁꯤꯡꯁꯤꯗꯒꯤ ꯅꯣꯡꯃꯩ ꯅꯨꯡꯇꯤꯒꯤ ꯁꯨꯝ ꯀꯥꯞꯊꯔꯛꯄꯁꯦ, ꯃꯁꯤꯁꯦ ꯇꯧꯍꯣꯏꯕ ꯗꯦꯃꯣꯀ꯭ꯔꯦꯁꯤ ꯆꯠꯄ ꯂꯩꯕꯥꯛ ꯑꯃꯗ, ꯃꯤꯅ ꯔꯨꯜ ꯑꯣꯐ ꯂꯣ ꯂꯩꯕ ꯂꯝ ꯑꯃꯗ ꯇꯧꯕ ꯌꯥꯕ꯭ꯔꯥ ꯍꯥꯏꯕꯁꯦ ꯍꯧꯖꯤꯛ ꯀ꯭ꯋꯦꯁꯆꯟ ꯍꯪꯉꯛꯑꯦ꯫ ꯑꯗꯨꯒ ꯁꯤꯁꯤꯗ ꯑꯩꯈꯣꯏꯅ ꯃꯌꯥꯝ ꯊꯝꯃꯤꯁꯤꯅ 100 ꯗꯦꯖ, 100 ꯗꯦꯖ ꯍꯥꯏꯈꯤꯕꯅꯦꯕ꯫ 100 ꯗꯦꯖ ꯅꯨꯃꯤꯠ 10ꯅꯤ ꯐꯥꯗ꯭ꯔꯦꯕ꯫ ꯍꯧꯖꯤꯛꯀꯤ ꯒꯣꯔꯃꯦꯟꯁꯤꯅ 100 ꯗꯦꯖ ꯃꯅꯨꯡꯗ ꯂꯣꯏꯁꯤꯟꯅꯤ ꯍꯥꯏꯕꯅꯦꯕ꯫ ꯃꯌꯥꯝꯅ ꯄꯥꯅꯔꯤꯁꯤꯅ 100 ꯗꯦꯖꯀꯤ ꯃꯇꯨꯡꯗꯒꯤꯗꯤ ꯏꯔꯥꯡ ꯀꯟꯈꯠꯂꯅꯤ ꯍꯥꯏꯕ꯭ꯔꯥ? ꯏꯔꯥꯡꯁꯦ ꯀꯟꯅ ꯊꯣꯝꯖꯤꯜꯂꯛꯑꯅꯤ꯫ ꯑꯗꯨꯒ ꯍꯥꯟꯅ ꯁꯤꯖꯤꯟꯅꯔꯝꯗꯕ ꯈꯨꯠꯂꯥꯏ ꯃꯌꯥꯝ, ꯑꯗꯒꯤ ꯍꯧꯖꯤꯛ ꯑꯅꯗꯔ ꯑꯁꯄꯦꯛ ꯑꯃ ꯍꯧꯖꯤꯛ ꯃꯌꯥꯝꯅ ꯄꯥꯅꯔꯤꯁꯤꯅ, ꯍꯥꯟꯅ ꯂꯩꯔꯝꯃꯤꯁꯤꯗꯤ ꯑꯩꯈꯣꯏꯒꯤ ꯈꯔ ꯑꯗꯨꯝ ꯃꯤꯅ ꯁꯤꯖꯤꯟꯅꯕ, ꯍꯥꯏꯗꯤ ꯊꯥꯡ ꯇꯦꯟꯗꯒꯤ ꯈꯤꯇꯪ ꯑꯞꯒ꯭ꯔꯦꯗ ꯇꯧꯕ ꯅꯣꯡꯃꯩꯒꯨꯝꯕ ꯁꯨꯝ ꯑꯣꯏꯔꯝꯕꯣꯏ ꯅꯤꯡꯕ꯫ ꯍꯧꯖꯤꯛꯁꯤꯅ ꯃꯄꯥꯟꯗꯒꯤ ꯃꯔꯁꯤꯅꯔꯤꯁ ꯃꯌꯥꯝꯅ ꯄꯥꯏꯕ, ꯃꯣꯏꯅ ꯍꯥꯏꯕ ꯁꯤꯖꯤꯟꯅꯕꯗ ꯃꯤꯂꯤꯇꯔꯤ ꯒ꯭ꯔꯦꯗ ꯍꯥꯏꯌꯦꯕ꯫ ꯏꯟꯗꯤꯌꯟ ꯃꯤꯂꯤꯇꯔꯤꯅ ꯄꯥꯏꯗꯕ M16, ꯑꯗꯒꯤ ꯏꯟꯗꯤꯌꯟ ꯃꯤꯂꯤꯇꯔꯤꯅ ꯄꯥꯏꯗ꯭ꯔꯕ ꯍꯧꯖꯤꯛꯀꯤ ꯗ꯭ꯔꯣꯟ, ꯑꯩꯈꯣꯏꯒꯤ ꯏꯟꯗꯤꯌꯥꯅ ꯄꯥꯏꯔꯤꯕ ꯅꯥꯒꯥꯁꯇ꯭ꯔꯁꯤ 15 ꯀꯤꯂꯣꯃꯤꯇꯔ ꯔꯦꯟꯖꯅꯦꯕ꯫ ꯑꯗꯣ ꯍꯧꯖꯤꯛ ꯃꯣꯏꯅ ꯁꯤꯖꯤꯟꯅꯔꯤꯕ ꯑꯗꯨ ꯌꯥꯝ ꯊꯤꯅ ꯚꯦꯔꯤ ꯀꯣꯁꯂꯤꯅꯦ, 70 ꯇꯨ 80 ꯂꯥꯛꯃꯨꯛ ꯄꯤ ꯍꯥꯏꯌꯦꯕ꯫ ꯑꯗꯨꯒ ꯍꯧꯖꯤꯛ ꯍꯧꯖꯤꯛ ꯀꯔꯤꯒꯨꯝꯕ ꯃꯁꯤꯒꯤꯁꯦ ꯃꯣꯏꯅ ꯁꯤꯖꯤꯟꯅꯕ ꯑꯣꯏꯔꯝꯃꯕ, ꯑꯗꯨꯒ ꯅꯍꯥꯟꯁꯦ 40 ꯍꯥꯏ, ꯀꯥꯡꯕꯨ ꯑꯃ 50 ꯍꯥꯏ, ꯑꯗꯨꯒꯤ ꯂꯦꯚꯦꯜꯗ ꯊꯥꯗꯔꯛꯑꯗꯤ ꯄꯩꯁꯥꯁꯨ ꯌꯥꯝ ꯁꯥꯊꯤꯅ ꯆꯪꯉꯦ, ꯑꯗꯒꯤ ꯃꯗꯨ ꯑꯦꯛꯁꯄꯔꯇꯤꯁ ꯑꯃꯁꯨ ꯆꯪꯉꯦꯕ꯫ ꯃꯁꯤ ꯇꯧꯔꯤꯕꯗ ꯇꯝꯕ ꯐꯟꯗꯤꯡ ꯑꯦꯖꯦꯟꯁꯤ ꯑꯃ ꯂꯩꯔꯤꯕ꯫ ꯑꯃ, ꯐꯟꯗꯤꯡꯗ ꯅꯠꯇꯅ ꯇ꯭ꯔꯦꯅꯤꯡꯁꯨ ꯆꯪꯉꯦꯕ꯫ ꯍꯥꯏꯗꯤ ꯑꯗꯨꯒ ꯃꯣꯏꯅ ꯌꯥꯝ ꯀꯟꯅ ꯑꯥꯔꯒꯨꯃꯦꯟ ꯑꯃꯅ ꯀꯩ ꯍꯥꯏꯔꯛꯀꯦꯗ, ꯃꯁꯤꯗ ꯊꯥꯗꯔꯤꯕꯁꯦ ꯑꯗꯨꯝ ꯈꯨꯠꯅ ꯁꯦꯝꯕ ꯈꯣꯠ ꯇꯧꯕꯅꯤ ꯍꯥꯏꯕ꯫ ꯈꯨꯠꯅ ꯁꯦꯝꯕꯗꯤ ꯌꯥꯔꯣꯏ, ꯀꯩꯅꯣ ꯃꯉꯣꯟꯗ ꯑꯇꯩꯒ ꯃꯥꯟꯅꯗꯕ ꯑꯩꯈꯣꯏ ꯗ꯭ꯔꯣꯟ ꯁꯤꯖꯤꯟꯅꯕ, ꯏꯚꯟ ꯁꯤꯅꯦꯃꯥ ꯅꯝꯕꯗꯕꯨ ꯗ꯭ꯔꯣꯟ ꯑꯗꯨꯝ ꯁꯤꯖꯤꯟꯅꯩꯀꯣ, ꯍꯧꯖꯤꯛꯇꯤ ꯂꯨꯍꯣꯡ ꯈꯣꯡꯗꯣꯡꯗꯐꯥꯎ꯫ ꯃꯗꯨ ꯅꯠꯇꯦꯕ ꯁꯤꯗꯤ, ꯃꯤꯂꯤꯇꯔꯤ ꯇꯦꯛꯅꯣꯂꯣꯖꯤꯁꯤꯗꯗꯤ ꯀꯟꯇ꯭ꯔꯣꯜ ꯇꯧꯔꯛꯀꯗꯣꯏꯅꯤ, ꯊꯥꯗꯔꯛꯀꯗꯣꯏꯅꯤ, ꯑꯗꯨꯒ ꯂꯥꯛꯀꯗꯣꯏꯅꯤ꯫ ꯉꯁꯤ ꯇ꯭ꯔꯣꯡꯂꯥꯎꯕꯤꯗ ꯑꯌꯨꯛꯇ ꯑꯃ ꯀꯥꯞꯄ ꯃꯇꯨꯡꯗ ꯅꯨꯡꯊꯤꯟ ꯋꯥꯏꯔꯝꯗ ꯂꯥꯛꯄ ꯍꯧꯖꯤꯛꯀꯤ ꯃꯣꯏꯔꯥꯡꯒꯤꯁꯦ, ꯃꯁꯤꯒꯤꯁꯤꯅ ꯑꯅꯧꯕ ꯑꯍꯨꯝꯁꯨꯕ ꯗꯥꯏꯃꯦꯟꯁꯟ ꯑꯃ ꯍꯥꯡꯗꯣꯛꯑꯦꯅ ꯊꯝꯖꯒꯦ꯫ ꯑꯍꯨꯝꯁꯨꯕ ꯗꯥꯏꯃꯦꯟꯁꯟꯅ ꯀꯔꯤꯅꯣ ꯍꯥꯏꯀꯥꯟꯗ, ꯍꯥꯟꯅ ꯀꯥꯞꯄꯛꯏꯁꯦ ꯀꯤꯂꯣꯃꯤꯇꯔ 3-4ꯒꯤ ꯔꯦꯟꯖꯁꯦ ꯃꯣꯏꯅ ꯑꯗꯨꯝ ꯀꯥꯞꯄꯛꯄ ꯍꯧꯔꯦꯕ꯫ ꯃꯗꯨꯗ ꯑꯗꯨꯝ ꯃꯤꯂꯤꯇꯔꯤ ꯒ꯭ꯔꯦꯗ ꯑꯣꯏꯔꯕꯅꯦꯕ꯫ ꯍꯧꯖꯤꯛꯀꯤꯁꯤꯗ ꯂꯥꯟꯁꯤꯜꯂꯒ ꯁꯦꯟꯗ꯭ꯔꯥ ꯍꯥꯏꯁꯤꯗꯤ ꯑꯩꯈꯣꯏꯅ ꯅꯨꯡꯇꯤꯒꯤ ꯑꯩꯈꯣꯏꯅ ꯍꯤꯒ ꯇꯣꯡꯗꯅ ꯃꯊꯛꯇ ꯀꯥꯔꯒ ꯃꯌꯥꯝ ꯕꯣꯇꯤꯡ ꯇꯧꯕ ꯁꯥꯟꯅꯕ ꯃꯐꯝꯁꯤꯗꯅꯦꯕ꯫ ꯍꯥꯏꯗꯤ ꯌꯥꯝꯅꯁꯨ ꯅꯛꯁꯜꯂꯛꯑꯦ ꯍꯥꯏꯇꯥꯔꯦꯀꯣ, ꯑꯩꯈꯣꯏ ꯁꯨꯃꯥꯡꯗ ꯇꯥꯁꯜꯂꯦ ꯍꯥꯏꯇꯥꯔꯦꯀꯣ꯫ ꯁꯨꯃꯥꯡꯗ ꯌꯧꯔꯛꯑ ꯐꯥꯎꯗ ꯂꯥꯛꯑꯒ ꯑꯍꯜ ꯑꯃ ꯂꯩꯇꯕ, ꯃꯁꯤꯗ ꯉꯥꯛꯇ꯭ꯔꯕꯗꯤ ꯂꯩꯉꯥꯛꯇꯨꯒꯤ ꯂꯩꯕꯒꯤ ꯀꯩꯅꯣ ꯗꯔꯀꯥꯔ ꯂꯩꯇꯦ ꯍꯥꯏꯕꯒꯤ ꯏꯁꯨ ꯑꯃ ꯄ꯭ꯔꯖꯥꯅ ꯉꯁꯥꯏ ꯍꯪꯉꯛꯏꯁꯦ꯫ ꯃꯗꯨꯗ ꯑꯩꯈꯣꯏꯒꯤ ꯃꯤꯅꯤꯁꯇꯔ ꯑꯃꯒ MLAꯒꯅ ꯆꯠꯂꯨꯗ ꯃꯣꯏꯅ ꯂꯥꯎꯔꯛꯏꯁꯦ, "ꯂꯩꯕꯥꯛ ꯑꯃ ꯂꯩꯕꯒꯤ ꯀꯔꯤ ꯀꯥꯟꯅꯒꯦ?" ꯍꯥꯏꯅ ꯁꯥꯎꯕꯒꯤ ꯑꯃ ꯐꯣꯡꯗꯣꯔꯛꯏꯁꯦ꯫ ꯃꯁꯤꯗ ꯑꯩꯈꯣꯏꯅ ꯍꯥꯏꯅ ꯄ꯭ꯔꯖꯥꯅ ꯁꯥꯎꯕ ꯉꯥꯏꯕꯤꯒꯅꯣꯕ꯫ ꯄ꯭ꯔꯖꯥꯅ ꯁꯥꯎꯗ꯭ꯔꯤꯉꯩꯗ ꯍꯧꯖꯤꯛ ꯍꯧꯖꯤꯛ ꯂꯩꯔꯤꯕ ꯑꯩꯈꯣꯏꯒꯤ ꯃꯗꯨꯗ ꯑꯣꯄꯔꯦꯠ ꯇꯧꯕ ꯌꯥꯔꯤꯕ, ꯍꯧꯖꯤꯛ ꯀꯥꯞꯄꯛꯏꯕ ꯃꯐꯝꯁꯦ ꯃꯣꯏꯅ ꯒꯦꯜꯖꯥꯡ ꯑꯗꯥꯏꯗꯤ ꯑꯣꯏꯔꯝꯕ ꯌꯥꯏ ꯍꯥꯏꯀꯣ, ꯑꯗꯒꯤ ꯇ꯭ꯔꯣꯡꯂꯥꯎꯕꯤꯁꯨ ꯕꯤꯁꯦꯟꯄꯨꯔ ꯑꯗꯥꯏꯗꯒꯤ ꯑꯣꯏꯔꯝꯕ ꯌꯥꯏ ꯍꯥꯏꯅꯤ, ꯑꯗꯒꯤ ꯅꯍꯥꯟ ꯑꯩꯈꯣꯏꯒꯤ ꯀꯧꯇ꯭ꯔꯨꯛꯇ ꯀꯥꯞꯄꯛꯏꯗꯨꯁꯨ ꯑꯗꯨꯝ ꯏꯅꯛ ꯅꯛꯄ ꯕꯦꯊꯦꯜ ꯚꯤꯂꯦꯖꯗꯩꯅꯤ ꯍꯥꯏꯔꯤꯕ꯫ ꯚꯤꯂꯦꯖ ꯑꯅꯤ ꯑꯍꯨꯝꯁꯦ ꯍꯧꯖꯤꯛꯐꯥꯎ ꯃꯤꯂꯤꯇꯔꯤ ꯑꯣꯄꯔꯦꯁꯟ ꯀꯩꯒꯤ ꯇꯧꯗ꯭ꯔꯤꯅꯣ? Right, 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 right. Village ꯑꯍꯨꯝꯁꯦ ꯑꯥꯏꯗꯦꯟꯇꯤꯐꯥꯏ ꯇꯧꯔꯦ ꯃꯌꯥꯝꯅ, ꯃꯤꯠꯅ ꯎꯕ ꯂꯝꯅꯦ꯫ ꯀꯤꯂꯣꯃꯤꯇꯔ 6-7 ꯍꯥꯏꯁꯦ ꯆꯤꯡꯗꯗꯤ, ꯑꯩꯈꯣꯏ ꯇꯝꯗꯒꯤ ꯆꯤꯡꯗꯗꯤ ꯌꯥꯝ ꯇꯣꯏꯅ ꯎꯕ ꯂꯝꯅꯦꯕ꯫ ꯕꯦꯊꯦꯜ, ꯑꯗꯩ ꯈꯨꯟꯁꯤꯐꯥꯎ ꯇꯥꯛꯑꯒ ꯇꯥꯛꯑꯦ, ꯑꯗꯨꯒ ꯈꯨꯟꯁꯤꯁꯨ ꯌꯥꯝ ꯂꯥꯞꯅ ꯃ꯭ꯌꯥꯟꯃꯥꯔꯔꯣꯝꯗ ꯂꯩꯕ ꯅꯠꯇꯦ, ꯏꯅꯛ ꯅꯛꯅ ꯑꯩꯈꯣꯏ ꯈꯨꯠ, ꯑꯩꯈꯣꯏꯒꯤ ꯇꯝꯄꯥꯛꯀ ꯁꯝꯅꯕ ꯃꯐꯝꯅꯦ ꯍꯥꯏꯇꯥꯔꯦ꯫ ꯁꯝꯅꯕ ꯃꯐꯝꯁꯤꯡꯅꯦꯕ꯫ ꯃꯁꯤꯒꯤ ꯃꯇꯣꯟꯗꯨꯗ ꯃꯤ 100, 100, 100, ꯃꯣꯏ 300 ꯊꯝꯕꯗ ꯂꯣꯏꯔꯦ꯫ 46,000ꯁꯤꯗꯒꯤ ꯃꯤ 100, 100, ꯍꯥꯏꯗꯤ ꯄꯨꯔꯥ ꯀꯩꯅꯣ ꯂꯩꯇꯕ ꯑꯃ ꯂꯩꯕꯗ꯫ ꯑꯗꯨꯒ ꯃꯁꯤꯁꯨ ꯑꯩꯈꯣꯏꯅ ꯑꯍꯣꯕ ꯑꯃ ꯃꯥꯜꯂꯤꯁꯦ, ꯀꯦ ꯀꯦ, ꯑꯩꯈꯣꯏꯅ ꯀꯔꯤ ꯎꯒꯦ ꯍꯥꯏꯕ ꯃꯇꯝꯗ, ꯆꯤꯡꯗ ꯂꯩꯔꯤꯕ ꯁꯦꯀ꯭ꯌꯨꯔꯤꯇꯤ ꯄꯔꯁꯅꯦꯜ ꯃꯌꯥꯝꯁꯦ, ꯃꯈꯣꯏꯁꯦ, ꯅꯝꯕꯔ 1, ꯃꯣꯏꯁꯦ ꯑꯥꯔꯃꯤꯅꯦꯕ꯫ ꯑꯥꯔꯃꯤ ꯍꯥꯏꯕꯁꯦ ꯑꯣꯔꯗꯔ ꯑꯃ ꯌꯥꯎꯗ꯭ꯔꯗꯤ ꯊꯕꯛ ꯇꯧꯔꯣꯏꯕ꯫ ꯑꯩꯈꯣꯏꯅ ꯆꯤꯡꯅꯔꯤꯁꯤꯅ ꯃꯉꯣꯟꯗ ꯄꯤꯔꯛꯏꯕ ꯑꯣꯔꯗꯔꯁꯦ ꯄꯤꯔꯛꯇ꯭ꯔꯤꯈꯩꯗꯤ ꯅꯣꯡꯃꯩ ꯀꯥꯞꯄꯣꯏ, ꯊꯕꯛ ꯇꯧꯔꯣꯏꯕ꯫ ꯃꯈꯣꯏꯅ ꯀꯔꯤꯝꯇ ꯇꯧꯔꯛꯇ꯭ꯔꯤꯁꯦ, ꯃꯁꯤꯅ ꯇꯥꯛꯄꯗꯤ ꯃꯈꯣꯏꯗ ꯑꯣꯔꯗꯔ ꯂꯥꯛꯇꯦ ꯁꯤꯅꯦꯕ꯫ ꯑꯗꯨꯅ ꯃꯅꯤꯄꯨꯔꯒꯤ ꯄ꯭ꯔꯖꯥꯅ ꯑꯩꯈꯣꯏꯅ ꯍꯧꯖꯤꯛ ꯀꯔꯤ ꯐꯥꯏꯠ ꯇꯧꯅꯤ ꯍꯥꯏ ꯀꯥꯟꯗ ꯃꯈꯣꯏꯗ ꯑꯣꯔꯗꯔ ꯄꯤꯌꯣꯕ꯫ ꯀꯔꯤ ꯑꯣꯔꯗꯔꯅꯣ? ꯃꯤꯆꯝ ꯄ꯭ꯔꯖꯥꯗ ꯀꯥꯞꯄꯗ, ꯃꯤꯆꯝ ꯄ꯭ꯔꯖꯥꯗ ꯍꯥꯠꯂꯤꯕ ꯀꯥꯡꯕꯨꯁꯦ ꯍꯧꯖꯤꯛꯃꯛ ꯐꯥꯔꯒ ꯀꯣꯝꯕꯤꯡ ꯑꯣꯄꯔꯦꯁꯟ ꯑꯃ ꯇꯧꯕꯤꯌꯨ ꯍꯥꯏꯕ ꯑꯃ ꯇꯧꯒꯦꯕ꯫ ꯁꯤꯗ ꯀꯦ ꯀꯦ, ꯑꯩꯈꯣꯏꯅ ꯌꯥꯝ ꯀꯟꯅ ꯅꯤꯡꯁꯤꯡꯕ ꯑꯃꯅꯀꯣ, 1980sꯗꯒꯤꯅ ꯏꯟꯁꯔꯖꯦꯟꯁꯤ ꯃꯨꯚꯃꯦꯟꯁꯦ, ꯄꯤꯛ ꯑꯣꯐ ꯏꯟꯁꯔꯖꯦꯟꯁꯤ ꯃꯨꯚꯃꯦꯟ ꯑꯩꯈꯣꯏ ꯎꯈ꯭ꯔꯦꯕ ꯆꯍꯤ 20-30ꯁꯦ꯫ ꯆꯨꯝꯃꯦ꯫ ꯃꯇꯝꯗ ꯑꯩꯈꯣꯏ ꯎꯕꯗ, ꯃꯥꯂꯣꯡꯗ ꯕꯣꯝ ꯄꯣꯛꯈꯥꯏꯕꯗꯣ ꯑꯗꯨꯋꯥꯏꯗ ꯁꯥꯎꯗꯅ ꯑꯁꯥꯝ ꯔꯥꯏꯐꯜ ꯀꯥꯡꯕꯨ ꯆꯠꯂꯒ ꯃꯤ ꯅꯤꯄꯥꯟ ꯍꯥꯠꯇꯣꯛꯏꯅꯤ꯫ ꯃꯗꯨꯗꯒꯤ ꯁꯔꯃꯤꯂꯥ ꯏꯔꯣꯝ ꯁꯔꯃꯤꯂꯥ ꯆꯔꯥ ꯍꯦꯟꯕ ꯍꯧꯈ꯭ꯔꯤꯅꯤ꯫ ꯑꯗꯒꯤ ꯔꯤꯝꯁ ꯃꯌꯥꯗ ꯕꯣꯝ ꯑꯃ ꯄꯣꯛꯈꯥꯏ ꯍꯥꯏꯕ CRPFꯅ ꯃꯣꯏ ꯃꯥꯄꯟ ꯃꯦꯗꯤꯀꯦꯜ ꯁ꯭ꯇꯨꯗꯦꯟꯠꯁ ꯉꯥꯛꯇ ꯅꯣꯡꯃꯩ ꯀꯥꯞꯄ ꯍꯥꯠꯇꯣꯛꯏꯅꯤ꯫ ꯍꯥꯠꯂꯤꯅꯤ꯫ ꯑꯣꯇꯣ ꯗ꯭ꯔꯥꯏꯚꯔ ꯌꯥꯎꯅ ꯁꯤꯔꯤꯕꯅꯤ꯫ ꯑꯔꯨꯅꯥꯆꯜ ꯃꯆꯥ ꯌꯥꯎꯔꯤꯕꯅꯤ꯫ ꯃꯗꯨ ꯑꯉꯥꯡ ꯃꯆꯥ ꯉꯥꯛꯇꯅꯤ ꯃꯦꯗꯤꯀꯦꯜ ꯁ꯭ꯇꯨꯗꯦꯟꯠ ꯍꯥꯏꯁꯦ꯫ ꯃꯗꯨꯒꯤ ꯂꯝꯗꯨꯒꯤ ꯃꯃꯥ ꯃꯄꯥ, ꯑꯇꯣꯞꯄꯗꯒꯤ ꯊꯥꯗꯣꯛꯑꯒ ꯂꯥꯛꯑꯒ ꯃꯗꯨꯗ ꯇꯧꯔꯤꯕꯅꯦꯕ꯫ ꯃꯗꯨꯗꯅ ꯌꯥꯝ ꯁꯥꯊꯤꯈ꯭ꯔꯒ ꯑꯩꯈꯣꯏ ꯁꯤꯗꯅ ꯃꯤꯁꯦ ꯄꯪꯍꯥꯠꯇ ꯍꯥꯠꯈ꯭ꯔꯒ ꯑꯩꯈꯣꯏꯒꯤ ꯃꯤꯆꯝ ꯍꯥꯠꯄ ꯀꯥꯡꯕꯨꯗ ꯍꯧꯖꯤꯛ ꯐꯥꯎꯗ ꯐꯥꯗꯅ ꯑꯣꯄꯔꯦꯁꯟ ꯑꯃ ꯇꯧꯗ꯭ꯔꯤꯁꯦ, ꯃꯁꯤꯒꯤ ꯍꯤꯗꯟ ꯑꯦꯖꯦꯟꯗꯥ ꯀꯔꯤ ꯂꯩꯒꯦꯅ ꯃꯅꯤꯄꯨꯔ ꯄ꯭ꯔꯖꯥꯅ ꯍꯪꯉꯛꯏꯁꯦ꯫ ꯑꯩꯈꯣꯏꯅ ꯍꯥꯏꯅ ꯍꯤꯗꯟ ꯑꯦꯖꯦꯟꯗꯥ ꯂꯩꯇꯦꯅ ꯉꯁꯥꯏꯒꯤ ꯁꯣꯝꯅ ꯍꯪꯈꯤꯕ ꯊ꯭ꯔꯤ ꯇꯥꯌꯔ ꯀꯩꯅꯣ ꯍꯥꯏꯕꯁꯦ, ꯑꯩꯈꯣꯏꯅ ꯍꯥꯏꯅ ꯔꯦꯇꯣꯔꯤꯛꯁ ꯑꯩꯈꯣꯏꯒꯤ ꯆꯤꯟꯗ ꯁꯨꯝ ꯍꯥꯏꯕ ꯑꯃ ꯂꯩꯗꯥꯏꯅꯦ꯫ ꯑꯗꯣ ꯏꯟꯗꯤꯌꯥꯅ ꯌꯥꯝ ꯇꯣꯏꯅ ꯍꯥꯏꯕꯁꯦ, ꯍꯣꯝ ꯃꯤꯅꯤꯁꯇꯔꯁꯨ ꯍꯥꯏ, ꯄ꯭ꯔꯥꯏꯝ ꯃꯤꯅꯤꯁꯇꯔꯁꯨ ꯍꯥꯏ, ꯑꯩꯈꯣꯏꯒꯤ ꯖꯦꯔꯣ ꯇꯣꯂꯔꯦꯟꯁ ꯑꯒꯦꯟꯁ ꯇꯦꯔꯣꯔꯤꯖꯝ ꯍꯥꯏꯕ꯫ ꯁꯤꯗꯤ ꯖꯦꯔꯣ ꯇꯣꯂꯔꯦꯟꯁ ꯑꯒꯦꯟꯁ ꯇꯦꯔꯣꯔꯤꯖꯝ ꯅꯠꯇꯦ꯫ ꯁꯤꯗꯤ ꯇꯦꯔꯣꯔꯤꯖꯝꯅ ꯑꯩꯈꯣꯏꯁꯦ ꯄꯨꯡꯍꯩ ꯍꯩꯔꯒ ꯃꯣꯏ ꯁꯧꯔ ꯊꯝꯃꯕꯅꯦꯕ꯫ ꯇꯣꯂꯔꯦꯟꯁꯁꯦ ꯁꯨꯡꯎ ꯎꯗꯦꯕ ꯑꯩꯈꯣꯏ꯫ ꯃꯣꯏꯅ ꯀꯔꯤꯒꯨꯝꯕ ꯊꯕꯛ ꯑꯃꯇ ꯇꯧꯕꯁꯨ ꯎꯗꯦ, ꯀꯔꯤꯝꯇ ꯎꯗꯦ꯫ ꯑꯗꯨꯅ ꯑꯩꯈꯣꯏꯅ ꯍꯥꯏꯖꯔꯤꯁꯤꯅꯅꯦ, ꯑꯩꯈꯣꯏꯒꯤ ꯄ꯭ꯔꯖꯥ ꯃꯌꯥꯝꯁꯦ ꯁꯨꯝ ꯍꯥꯠꯄ, ꯁꯨꯝ ꯍꯥꯠꯄꯁꯦ, ꯃꯁꯤ ꯃꯇꯝ ꯑꯃ ꯂꯥꯛꯀꯅꯤ꯫ ꯍꯧꯖꯤꯛ ꯁꯣꯝ ꯊꯝꯕꯤꯈꯤꯕꯗꯣ, ꯁꯤꯚꯤꯜ ꯗꯤꯁꯑꯣꯕꯤꯗꯤꯌꯦꯟꯁ ꯃꯨꯚꯃꯦꯟ ꯑꯃ, ꯄꯕ꯭ꯂꯤꯛ ꯑꯞꯔꯥꯏꯖꯤꯡ ꯑꯃ ꯂꯥꯛꯀꯅꯦꯕ꯫ ꯃꯇꯝꯗꯨꯗ ꯑꯩꯈꯣꯏꯅ ꯈꯪꯕꯤꯒꯗꯕꯅ, ꯃꯅꯤꯄꯨꯔꯒꯤ ꯑꯩꯈꯣꯏ ꯁꯤꯗ ꯂꯩꯔꯤꯕ, ꯇꯝꯄꯥꯛꯇ ꯂꯩꯔꯤꯕ ꯏꯆꯤꯜ ꯏꯅꯥꯎꯁꯤꯡꯁꯦ, ꯃꯣꯏꯅ ꯑꯩꯈꯣꯏꯒꯤ ꯁꯨꯝ ꯂꯩꯔꯝꯃꯒ ꯌꯥꯝ ꯅꯨꯡꯁꯤꯕ ꯂꯩꯔꯝꯕꯗꯒꯤ ꯌꯥꯝ ꯏꯪ ꯇꯞꯄ ꯁꯟ, ꯌꯥꯝ ꯏꯪ ꯇꯞꯄꯁꯤꯅ ꯋꯥꯏꯔꯗ ꯁꯤ ꯍꯥꯏꯗꯣ, ꯃꯗꯨꯒꯤ ꯑꯦꯛꯖꯥꯝꯄꯜ ꯑꯣꯏꯔꯛꯀꯅꯤ꯫ ꯑꯗꯨꯅ ꯑꯞꯔꯥꯏꯖꯤꯡ ꯑꯃ ꯉꯥꯏꯗ꯭ꯔꯤꯉꯩꯗ ꯀ꯭ꯔꯦꯛꯗꯥꯎꯟ ꯇꯧꯔꯒ ꯍꯧꯖꯤꯛ ꯍꯧꯖꯤꯛ ꯀꯥꯞꯄꯛꯏꯕ ꯑꯩꯈꯣꯏ ꯏꯆꯤꯜ ꯏꯅꯥꯎꯁꯤꯡ, ꯑꯗꯒꯤ ꯉꯁꯤ ꯑꯍꯜ ꯑꯃ ꯂꯩꯇ꯭ꯔꯤꯕꯁꯦ, ꯃꯁꯤ ꯔꯤꯖꯣꯜꯞ ꯇꯧꯕꯤꯌꯨ ꯍꯥꯏ ꯊꯝꯖꯒꯦ꯫ ꯑꯗꯨꯒ ꯉꯁꯥꯏꯒꯤ ꯑꯃꯅ ꯑꯩꯈꯣꯏꯒꯤ ꯑꯅꯗꯔ ꯑꯥꯁꯄꯦꯛ ꯑꯃ ꯑꯩꯈꯣꯏ ꯂꯥꯛꯏꯁꯦ, ꯀꯩ ꯀꯩ ꯑꯩꯈꯣꯏꯒꯤ ꯃꯁꯤꯒꯤ ꯇꯨꯡꯁꯤꯗ ꯑꯩꯈꯣꯏꯅ ꯀꯃꯥꯏꯅ ꯍꯦꯜꯞ ꯇꯧꯅꯤꯅ ꯑꯩꯈꯣꯏ ꯁꯤꯚꯤꯜ ꯁꯣꯁꯥꯏꯇꯤ ꯃꯌꯥꯝꯅ ꯑꯃ ꯇꯧꯖꯅꯤꯡꯕ ꯑꯃꯅ, ꯅꯍꯥꯟ ꯂꯩꯈꯤꯗꯕ, ꯀꯧꯇ꯭ꯔꯨꯛꯀꯤ ꯂꯩꯈꯤꯗꯕꯒꯤ ꯃꯆꯥꯅꯨꯄꯤꯁꯦ, ꯃꯥ ꯍꯧꯖꯤꯛꯐꯥꯎ ꯃꯃꯥ ꯂꯩꯇ꯭ꯔꯦ ꯈꯪꯗꯦꯕ꯫ ꯃꯃꯥ ꯂꯩꯇ꯭ꯔꯦ ꯇꯥꯛꯇ꯭ꯔꯤ꯫ ꯑꯗꯨꯒ ꯃꯕꯨꯡꯁꯤꯅ ꯂꯥꯛꯑꯒ ꯀꯞꯄꯁꯦ, ꯃꯥꯏ ꯃꯃꯥꯡꯗ ꯀꯞꯄꯗꯤ ꯃꯃꯥ ꯂꯩꯇ꯭ꯔꯦ ꯈꯪꯗꯣꯏꯅꯤꯅ, ꯃꯄꯥꯟ ꯊꯣꯛꯑ ꯊꯣꯛꯑ ꯀꯞꯄꯦꯕ꯫ ꯃꯕꯨꯡ ꯍꯥꯏꯁꯦ ꯌꯥꯝ ꯆꯥꯎꯕ ꯅꯠꯇꯦꯀꯣ, ꯆꯍꯤ 14 ꯈꯛꯇꯅꯤꯀꯣ꯫ ꯃꯄꯥꯁꯤ ꯃꯥꯏ ꯃꯅꯥꯛ ꯆꯠꯄ ꯆꯠꯇꯦ꯫ ꯀꯩꯅꯣꯗ ꯈꯥꯡꯕ ꯉꯝꯃꯣꯏꯗꯣꯏꯕ꯫ ꯑꯗꯨꯅ ꯁꯨꯃꯥꯏꯅ ꯇꯧꯗꯅ ꯑꯩꯈꯣꯏ ꯁꯤꯗ ꯍꯧꯔꯛꯏꯕ ꯐ꯭ꯌꯨꯆꯔ ꯃꯌꯥꯝꯁꯦ ꯃꯤ ꯀꯤꯕ, ꯋꯥꯈꯜ ꯁꯣꯛꯀꯗꯕ, ꯂꯣꯠꯁꯤꯟꯕ ꯄꯤꯔꯥꯡ ꯃꯌꯥꯝ ꯑꯃ꯫ ꯄꯤꯔꯥꯡ ꯃꯌꯥꯝ ꯑꯃ, ꯑꯗꯨꯒ ꯃꯤꯀꯞ ꯃꯤꯔꯥꯎꯅ ꯄꯤꯛ ꯊꯜꯂ ꯀꯥꯟꯁꯤꯗꯩꯁꯤꯗ ꯀꯔꯤꯝꯇ ꯈꯪꯗꯦ꯫ ꯑꯩꯈꯣꯏꯅ ꯑꯁꯣꯝꯗ ꯀꯃꯥꯏꯅ ꯑꯩ ꯆꯠꯂꯒ ꯀꯃꯥꯏꯅ ꯍꯥꯏꯔꯨꯗꯣꯏꯅꯣ? ꯑꯗꯒꯤ ꯑꯁꯨꯝ ꯄꯥꯎ ꯐꯥꯎꯅꯔꯤ, ꯅꯨꯡꯗꯥꯡ ꯑꯩꯈꯣꯏ ꯄꯥꯎ ꯐꯥꯎꯅꯔꯤ ꯍꯥꯏꯕꯗꯨꯗꯤ ꯌꯥꯔꯣꯏ꯫ ꯁꯤꯗꯗꯤ ꯑꯩꯈꯣꯏꯅ ꯑꯦꯛꯁꯟ, ꯃꯌꯥꯝꯅ ꯑꯦꯛꯁꯟ ꯍꯥꯏꯅ ꯌꯥꯝ ꯀꯟꯅ ꯍꯥꯏꯅꯩꯗꯅꯀꯣ꯫ ꯑꯦꯛꯁꯟꯁꯦ ꯆꯤꯟꯅ ꯅꯠꯇꯕ ꯈꯨꯠꯅ ꯇꯧꯕꯤꯔꯣ ꯍꯥꯏ ꯊꯝꯖꯒꯦ꯫